ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯃꯇꯝꯒꯤ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯏꯆꯥ ꯅꯤꯉꯣꯜ ꯇꯣꯅꯥꯟꯕꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯑꯔꯨꯕꯤꯗꯣ ꯃꯄꯥꯝꯗ ꯍꯜꯂꯛꯂꯒ ꯂꯩꯔꯛꯄ ꯊꯥ ꯐꯥꯗꯧꯔꯦ꯫ ꯑꯗꯨꯕꯨ ꯑꯔꯨꯕꯤꯒꯤ ꯃꯕꯨꯡ ꯃꯧꯄ꯭ꯋꯥꯁꯤꯡꯒꯤ ꯅꯨꯄꯤꯁꯤꯡꯅꯗꯤ ꯑꯔꯨꯕꯤꯗꯣ ꯌꯥꯝꯅ ꯅꯨꯡꯁꯤꯗꯕ ꯍꯥꯏꯕꯗꯨ ꯑꯣꯏꯔꯝꯃꯤ꯫ ꯃꯔꯝ ꯑꯁꯤꯅ ꯑꯔꯨꯕꯤꯅ ꯃꯄꯥꯝꯗ ꯃꯥꯒꯤ ꯂꯝꯃꯆꯦꯠ ꯑꯃ ꯄꯤꯌꯨ, ꯃꯥꯒꯤ ꯌꯨꯝ ꯑꯃ ꯁꯥꯔꯒ ꯂꯩꯖꯔꯒꯦ ꯍꯥꯏꯅ ꯃꯃꯥ ꯃꯄꯥꯗ ꯅꯤꯡꯉꯥꯏ ꯇꯧꯔꯝꯃꯤ꯫ ꯅꯣꯡꯃ ꯑꯔꯨꯕꯤꯒꯤ ꯃꯄꯥ ꯃꯦꯔꯥꯗꯣ ꯁꯥꯃꯨꯒꯤ ꯃꯅꯥꯛꯇ ꯆꯪꯂꯛꯏ꯫ ꯁꯥꯃꯨꯗꯣ ꯂꯩ ꯆꯥꯔ ꯈꯔ ꯁꯦꯝꯂꯒ ꯂꯩꯔꯝꯃꯤ꯫ ꯃꯄꯥ ꯃꯦꯔꯥꯅ, "ꯑꯆꯧꯕ, ꯃꯧ ꯂꯩꯈꯤꯕ꯭ꯔꯥ? ꯂꯩꯇ꯭ꯔꯕꯗꯤ ꯋꯥꯗꯣ ꯑꯃꯨꯛꯇ ꯇꯥꯟꯅꯁꯤ꯫ ꯅꯆꯜ ꯅꯨꯄꯤꯁꯤ ꯌꯨꯝꯗ ꯄꯜꯍꯩꯗꯕ ꯌꯥꯝꯅ ꯄꯜꯂꯤ꯫ ꯌꯨꯝꯁꯤꯗ ꯊꯧꯔꯤ ꯌꯥꯜꯂꯒ ꯁꯤꯅꯤ ꯍꯥꯏꯔꯤ꯫ ꯕꯥꯖꯤ, ꯑꯩꯈꯣꯏꯒꯤ ꯏꯪꯈꯣꯜꯁꯦ ꯀꯌꯥꯝ ꯆꯥꯎꯕ ꯏꯪꯈꯣꯜꯅꯣ? ꯃꯆꯦꯠ ꯑꯃ ꯂꯩꯔꯤꯕꯁꯤꯗ ꯏꯅꯥꯎꯕꯒ ꯏꯕꯥꯅꯤ ꯍꯩ ꯂꯩ ꯆꯥꯔ ꯈꯔ ꯌꯣꯛꯂꯒ ꯁꯦꯟꯗꯥꯟ ꯂꯝꯕꯤ ꯈꯔ ꯑꯣꯏꯔꯤꯕ ꯃꯐꯝꯁꯦ ꯃꯥꯒꯤ ꯌꯨꯝ ꯁꯥꯖꯤꯟꯈ꯭ꯔꯕꯗꯤ, ꯕꯥꯖꯤ, ꯑꯔꯨꯕꯤꯗꯣ ꯃꯄꯥꯝꯗ ꯍꯟꯈ꯭ꯔꯣꯌꯨ꯫ ꯑꯗꯨꯒ ꯁꯤꯒꯦ ꯍꯥꯏꯔꯁꯨꯅꯦ, ꯃꯋꯥꯒꯤ ꯃꯌꯨꯝꯗ ꯁꯤꯔꯨꯆꯣ ꯍꯥꯏꯌꯨ꯫" "ꯑꯗꯨꯒꯤ ꯋꯥꯗꯨꯗꯤ ꯅꯪꯅ ꯍꯥꯏꯐꯦꯠ ꯍꯥꯏꯔꯒ ꯌꯦꯡꯉꯨꯗꯅ, ꯑꯩꯗꯤ ꯍꯥꯏꯕ ꯉꯝꯂꯣꯏ꯫" "ꯑꯗꯨ ꯑꯣꯏꯔꯒꯅ ꯏꯃꯥꯅ ꯍꯥꯏꯍꯜꯂꯨ꯫ ꯏꯃꯥꯒ ꯕꯥꯖꯤꯒꯅ ꯌꯥꯔꯒ ꯊꯝꯕ ꯅꯠꯇ꯭ꯔꯣ ꯅꯆꯥꯅꯨꯄꯤꯗꯣ? ꯕꯥꯖꯤ, ꯐꯠꯇꯕ ꯅꯨꯄꯤꯗꯤ ꯃꯥꯒꯤ ꯅꯨꯄꯥꯅ ꯋꯥꯔꯛꯍꯟꯒꯗꯧꯕꯅꯤꯅꯦ꯫" "ꯃꯥꯒꯤ ꯅꯨꯄꯥꯗꯨꯁꯨ ꯂꯣꯟꯅ ꯅꯨꯄꯤ ꯀꯣꯏ ꯍꯥꯏꯗ ꯑꯆꯧꯕ꯫" "ꯅꯨꯡꯁꯤ ꯆꯥꯟꯅꯅ ꯂꯩꯃꯤꯟꯅꯧ ꯍꯥꯏꯌꯨ꯫ ꯑꯗꯨꯒ ꯅꯤꯡꯊꯦꯝꯗꯣ ꯅꯨꯄꯤꯒ ꯀꯣꯏꯔꯝꯒꯗꯧꯕ ꯑꯉꯥꯡ ꯅꯠꯇꯦꯀꯣ ꯕꯥꯖꯤ꯫ ꯅꯆꯥꯅꯨꯄꯤꯗꯣ ꯆꯩ ꯅꯤꯕ ꯋꯥꯔꯦꯝ ꯉꯥꯡꯍꯟꯒꯅꯨ꯫" "ꯅꯤꯡꯊꯦꯝꯗꯣ ꯌꯥꯝ ꯃꯣꯠꯂꯤ ꯍꯥꯏꯗ ꯑꯆꯧꯕ꯫" "ꯊꯕꯛ ꯁꯨꯔꯕꯗꯤ ꯃꯣꯠꯄ ꯇꯥꯕꯅꯤꯅꯦ ꯕꯥꯖꯤ꯫ ꯅꯆꯥꯅꯨꯄꯤꯗꯨꯅ ꯀꯌꯥꯝ ꯅꯥꯟꯗꯅꯅꯣꯅꯦ ꯃꯋꯥꯗ ꯃꯣꯠꯂꯤ ꯍꯥꯏꯔꯤꯕꯗꯨꯕꯣ? ꯃꯄꯨꯔꯣꯏꯕꯅ ꯃꯣꯠꯂꯕꯗꯤ ꯃꯥꯅ ꯃꯁꯥ ꯅꯥꯜꯍꯟꯅꯕ ꯍꯣꯠꯅꯒꯗꯧꯕꯅꯤ꯫" "ꯑꯩ ꯅꯃꯥ ꯊꯥꯖꯤꯜꯂꯛꯀꯦ꯫ ꯅꯃꯥꯒ ꯑꯃꯨꯛ ꯋꯥꯔꯤꯗꯨ ꯁꯥꯟꯅꯧ꯫" "ꯌꯥꯔꯦ ꯕꯥꯖꯤ꯫ ꯕꯥꯖꯤꯅ ꯏꯃꯥꯗꯣ ꯏꯅꯥꯛꯇ ꯊꯥꯖꯤꯜꯂꯛꯇ꯭ꯔꯁꯨ, ꯕꯥꯖꯤꯅ ꯏꯃꯥꯗ ꯄꯥꯎꯗꯣ ꯑꯗꯨꯝ ꯇꯝꯃꯨꯔꯣ꯫" ꯃꯦꯔꯥꯗꯨ ꯊꯣꯛꯈ꯭ꯔꯦ꯫ ꯁꯣꯝꯗ ꯑꯔꯨꯕꯤꯒꯤ ꯅꯨꯄꯥ ꯅꯤꯡꯊꯦꯝꯒꯤ ꯃꯌꯨꯝꯗꯅꯤ꯫ ꯑꯔꯨꯕꯤꯒꯤ ꯃꯅꯦꯝꯕꯣꯛ ꯇꯥꯃꯨꯗꯨ ꯃꯆꯥꯅꯤꯄꯥ ꯅꯤꯡꯊꯦꯝꯕꯨ ꯏꯔꯨꯖꯕꯤꯔꯤ꯫ "ꯅꯅꯪꯒꯅꯦꯅ ꯅꯨꯔꯥ ꯉꯥꯛꯇ ꯐꯗꯤꯒ ꯂꯣꯏꯅ ꯅꯞꯄꯦ꯫" ꯇꯥꯃꯨꯕꯤꯅ ꯅꯤꯡꯊꯦꯝꯒꯤ ꯃꯅꯪꯒꯟꯗ ꯁꯦꯠ ꯂꯥꯎꯅ ꯑꯃꯨꯛ ꯊꯥꯏ꯫ "ꯅꯪ ꯅꯨꯄꯤ ꯀꯥꯏꯅꯅꯤ ꯌꯥꯔꯣꯏ꯫ ꯅꯪꯒꯤ ꯈꯨꯃꯣꯠꯁꯦ ꯍꯦꯟꯃꯜꯂꯦ ꯏꯕꯨꯡꯉꯣ꯫" "ꯏꯃꯥ, ꯑꯩꯕꯨ ꯏꯔꯨꯖꯕꯒꯤ ꯃꯇꯝ ꯐꯪꯂꯤꯕ꯭ꯔꯥꯅꯦ? ꯑꯗꯨꯒ ꯑꯩꯅ ꯁꯨꯔꯤꯕ ꯊꯕꯛꯁꯤꯕꯨ ꯑꯅꯥꯟꯕ ꯊꯕꯛꯂꯅꯦ ꯏꯃꯥ?" "ꯅꯪꯁꯨ ꯅꯁꯥꯗꯣ ꯃꯣꯠꯀꯜꯂꯦ ꯈꯪꯂꯕꯗꯤ ꯈꯔ ꯅꯥꯟꯕ ꯊꯕꯛ ꯁꯨꯕ ꯌꯥꯕꯅꯤꯀꯣ꯫ ꯐꯗꯤꯒꯁꯦ ꯂꯦꯛ ꯉꯥꯛꯇ ꯉꯥꯏꯔꯦ꯫ ꯁꯨꯝ ꯇꯧꯕꯒ ꯇꯜꯂꯦ꯫" "ꯏꯃꯥ, ꯑꯐꯪꯕ ꯊꯕꯛꯅꯦ ꯑꯩꯅ ꯁꯨꯔꯤꯕꯁꯦ꯫ ꯍꯛꯆꯥꯡ ꯅꯥꯟꯅ ꯅꯨꯡꯉꯥꯏꯅ ꯂꯩꯅꯤꯡꯗꯕ ꯀꯅꯥꯃꯠꯇ ꯂꯩꯇꯕꯅꯤ ꯏꯃꯥ꯫ ꯑꯩ ꯁꯨꯗꯕꯤꯗ ꯆꯥꯗꯅ ꯉꯥꯎꯔꯒ ꯂꯩꯔꯒ ꯃꯣꯠꯄ ꯃꯤꯗꯤ ꯅꯠꯇꯦꯗꯅ꯫ ꯑꯗꯨꯒ ꯑꯃꯨꯛ ꯃꯋꯥ ꯃꯄꯨꯔꯣꯏꯕꯅ ꯍꯛꯆꯥꯡ ꯅꯥꯟꯗ꯭ꯔꯒ ꯃꯄꯨꯔꯣꯏꯕꯕꯨ ꯇꯨꯀꯠꯆꯔꯤꯕ ꯅꯨꯄꯤꯗꯨꯒ ꯑꯩꯒ ꯀꯔꯤꯗ ꯂꯩꯃꯤꯟꯅꯕ ꯅꯨꯡꯉꯥꯏꯒꯗꯧꯔꯤꯒꯦ ꯏꯃꯥ?" "ꯑꯔꯨꯕꯤꯁꯨ ꯑꯉꯥꯡ ꯑꯣꯏ ꯇꯧꯔꯤꯅꯤ, ꯊꯦꯝꯃꯒ ꯂꯣꯏꯅꯕ ꯈꯔꯁꯨ ꯍꯩꯌꯨ꯫" "ꯏꯃꯥ, ꯑꯩꯈꯣꯏꯅ ꯑꯉꯥꯡꯅꯦ ꯍꯥꯏꯗꯅ ꯑꯩꯅꯗ ꯊꯦꯝꯕꯗꯨꯗ ꯃꯥꯅ ꯋꯥꯡꯈꯤꯕꯅꯦ꯫ ꯑꯗꯨꯅ ꯑꯩ ꯍꯧꯖꯤꯛꯇꯤ ꯊꯦꯝꯕꯒꯤ ꯄꯥꯡꯒꯜ ꯂꯣꯏꯈ꯭ꯔꯦ꯫ ꯃꯥꯅ ꯄꯥꯝꯃꯦ ꯍꯥꯏꯕꯗꯣ ꯇꯧꯖꯈ꯭ꯔꯁꯅꯨ꯫ ꯆꯃꯣꯠꯅꯕ ꯑꯩꯁꯨ ꯆꯃꯣꯠꯅꯕ ꯑꯗꯨꯝ ꯑꯣꯏꯖꯔꯒꯦ꯫" "ꯅꯨꯄꯥꯅꯕꯨ ꯋꯥꯈꯜ ꯑꯗꯨꯛ ꯄꯤꯛꯁꯤꯟꯅ ꯍꯤꯡꯒꯅꯨꯀꯣ ꯏꯕꯨꯡꯉꯣ, ꯂꯦꯝꯗꯦ꯫ ꯍꯌꯦꯡ ꯑꯃꯨꯛ ꯏꯁꯤꯡ ꯑꯁꯥꯕ ꯇꯧꯔꯒ ꯑꯃꯨꯛ ꯂꯨꯔꯕꯗꯤ ꯅꯨꯔꯥꯗꯣ ꯐꯖꯅ ꯀꯣꯛꯂꯅꯤ꯫ ꯈꯨꯃꯤꯠ ꯈꯨꯗꯣꯡ ꯃꯨꯔꯤꯗꯨꯗꯤ ꯀꯣꯛꯂꯔꯣꯏ꯫ ꯑꯗꯣ ꯈꯨꯕꯣꯝꯗꯤ ꯂꯥꯏꯔꯦꯡ ꯃꯅꯪꯒꯜ ꯃꯥꯟꯅ ꯂꯪꯂꯤ꯫ ꯅꯨꯔꯥ ꯇꯛꯊꯣꯛꯄꯒꯤ ꯄꯨꯝꯋꯥꯎ ꯋꯥꯎꯔꯤ꯫ ꯈꯨꯗꯩꯒ ꯁꯦꯠꯂꯨꯈꯤꯅꯨ, ꯃꯤꯅ ꯍꯪꯒꯣꯏꯅꯤ꯫" "ꯏꯃꯥ, ꯑꯩ ꯃꯣꯠꯄ ꯃꯣꯠꯇꯕ ꯑꯩ ꯀꯩꯝ ꯈꯟꯗ꯭ꯔꯦ꯫ ꯑꯩ ꯂꯣꯏꯔꯗꯤ ꯍꯧꯒꯠꯂꯒꯦ꯫" "ꯏꯕꯨꯡꯉꯣ, ꯑꯐꯕ ꯋꯥꯈꯜ ꯈꯟꯕ ꯈꯛꯅ ꯌꯥꯗꯦꯅꯦ꯫ ꯃꯤꯃꯥꯡ ꯊꯣꯛꯂꯛꯄꯗꯗꯤꯅꯦ, ꯑꯐꯕ ꯋꯥꯈꯜ ꯈꯟꯕꯒꯤ ꯃꯊꯛꯇ ꯍꯛꯆꯥꯡ ꯅꯥꯟꯕ ꯃꯊꯧ ꯌꯥꯝ ꯇꯥꯏ꯫ ꯏꯁꯥ ꯅꯥꯟꯕꯁꯦ ꯑꯅꯧꯕ, ꯑꯍꯦꯟꯕ ꯋꯥꯈꯜ ꯂꯧꯁꯤꯡ ꯊꯣꯛꯄꯅꯤ꯫ ꯁꯦ ꯁꯦ, ꯐꯗꯤꯁꯦ ꯁꯨꯝꯕꯤꯔꯕꯅꯤ, ꯇꯩꯊꯣꯛꯑꯣ꯫" ꯃꯇꯝ ꯈꯔ ꯍꯧꯈ꯭ꯔꯦ꯫ ꯅꯤꯡꯊꯦꯝꯗꯣ ꯊꯕꯛ ꯁꯨꯐꯝꯗꯅꯤ꯫ ꯅꯤꯡꯊꯦꯝꯒ ꯊꯕꯛ ꯁꯨꯃꯤꯟꯅꯕ ꯇꯥ ꯑꯄꯥꯕꯤꯅ, "ꯅꯤꯡꯊꯦꯝ, ꯊꯥꯎꯊꯤ ꯃꯅꯨꯡꯗ ꯌꯣꯠ ꯑꯃ ꯇꯥꯈ꯭ꯔꯦ꯫ ꯅꯪ ꯊꯤꯔꯒ ꯑꯃꯨꯛꯇ ꯄꯤꯔꯛꯎ꯫" "ꯇꯥ ꯑꯄꯥꯕꯤ, ꯑꯩ ꯏꯔꯨꯖꯔꯒ ꯂꯥꯛꯂꯦ꯫ ꯑꯗꯨꯅ ꯑꯩ ꯊꯥꯎꯊꯤꯁꯤꯗꯤ ꯄꯥꯏꯔꯔꯣꯏꯒꯦ꯫" "ꯀꯔꯤꯅꯣ ꯅꯤꯡꯊꯦꯝ? ꯊꯕꯛ ꯁꯨꯕꯗꯕꯨ ꯅꯪꯅ ꯇꯧꯗꯧꯕ ꯊꯕꯛꯄꯨ ꯇꯜꯂꯦ ꯍꯥꯏꯗꯨꯕꯣ? ꯊꯧꯊꯤ ꯇꯩꯗꯕ ꯁꯤꯟꯃꯤ ꯀꯅꯥꯕꯨ ꯌꯥꯎꯔꯤꯕꯒꯦ ꯑꯩꯈꯣꯏꯒꯤ ꯊꯕꯛ ꯁꯨꯐꯝꯁꯤꯗꯕꯣ? ꯇꯥꯗ, ꯑꯃꯣꯠꯄ ꯅꯨꯄꯥꯁꯦ ꯅꯨꯄꯤꯅ ꯄꯥꯝꯗꯦꯅꯦ꯫ ꯑꯗꯨ ꯑꯣꯏꯔꯒꯅ ꯃꯣꯠꯇꯕ ꯊꯕꯛ ꯑꯃꯗ ꯁꯨꯔꯣꯗꯅ꯫ ꯍꯤꯡꯕꯗ ꯆꯥꯛ ꯆꯪꯉꯦ, ꯆꯥꯛꯇꯣ ꯂꯩꯅꯕ ꯁꯦꯜ ꯆꯪꯉꯤ꯫ ꯑꯩꯅ ꯉꯝꯕ ꯊꯥꯛꯇ ꯍꯣꯠꯅꯖꯕ ꯁꯤꯟꯊꯥꯁꯤ ꯏꯁꯥꯅ ꯏꯀꯥꯏ ꯈꯨꯝꯅꯒꯗꯕꯅꯤ꯫ ꯇꯥꯗ, ꯑꯩꯒꯤ ꯅꯨꯄꯤ ꯀꯥꯏꯅꯔꯦ꯫ ꯑꯦ, ꯀꯔꯤꯒꯤ ꯀꯥꯏꯅꯔꯤꯕ? ꯑꯩꯗꯣ ꯍꯛꯆꯥꯡ ꯌꯥꯝꯅ ꯃꯣꯠꯂꯤ, ꯇꯨꯀꯠꯆꯩ, ꯍꯩꯅꯗꯦ, ꯑꯗꯨꯒꯤ꯫ ꯏꯕꯣ, ꯑꯗꯨꯒꯨꯝꯕ ꯅꯨꯄꯤꯗꯨꯗꯤ ꯈꯥꯏꯅꯔꯣꯗ꯫ ꯇꯧꯕꯨꯗꯤ ꯑꯉꯥꯡ ꯑꯣꯏꯕꯅꯤꯅ ꯃꯁꯥ ꯃꯎ ꯇꯅꯥꯟ ꯇꯅꯥꯟꯕ ꯅꯤꯄꯥꯕꯨꯗꯤ ꯄꯥꯝꯂꯝꯒꯅꯤ꯫ ꯑꯗꯨꯕꯨ ꯅꯤꯡꯊꯦꯝ, ꯃꯄꯨꯔꯣꯏꯕꯒꯤ ꯊꯧꯅꯥꯗꯤ ꯃꯥꯒꯤ ꯅꯨꯄꯤꯅ ꯍꯥꯞꯄꯤꯒꯗꯧꯕꯅꯤ꯫ ꯃꯄꯨꯔꯣꯏꯕꯅ ꯇꯔꯨ ꯇꯅꯥꯟꯅ ꯂꯩꯍꯟꯕ ꯍꯥꯏꯕꯁꯦ ꯌꯨꯝꯕꯨꯔꯦꯝꯕꯤꯒꯤ ꯊꯧꯗꯥꯡ ꯌꯥꯝꯅ ꯆꯥꯎꯏ꯫ ꯃꯄꯨꯔꯣꯏꯕꯅ ꯁꯤꯟꯊꯥ ꯍꯜꯂꯛꯄ ꯀꯥꯟ ꯌꯨꯝꯕꯨꯔꯦꯝꯕꯤꯅ ꯏꯔꯨ ꯃꯥꯏꯊꯖꯅꯕ ꯁꯤꯜ ꯂꯥꯡꯗꯅ ꯊꯝꯕꯤꯔꯝꯒꯗꯧꯕꯅꯤ꯫ ꯃꯄꯨꯔꯣꯏꯕꯅ ꯋꯥꯅ ꯍꯜꯂꯛꯂꯕꯗꯤ ꯑꯋꯥꯕ ꯉꯥꯏꯍꯥꯛ ꯀꯥꯎꯊꯣꯛꯅꯅꯕ ꯃꯣꯃꯣꯟ ꯃꯤꯅꯣꯛꯀ ꯂꯣꯏꯅꯅ ꯅꯨꯡꯉꯥꯏꯕ ꯋꯥꯔꯤ ꯁꯥꯕꯤꯒꯗꯕꯅꯤ꯫ ꯋꯥꯈꯜ ꯅꯨꯡꯉꯥꯏꯍꯟꯒꯗꯧꯕꯅꯤ꯫ ꯑꯋꯥꯕ ꯋꯥꯈꯜ ꯈꯟꯕ ꯃꯤꯑꯣꯏ ꯑꯃꯠꯇꯅꯦ ꯍꯛꯆꯥꯡ ꯅꯥꯟꯅ ꯂꯩꯅꯤꯡꯗꯕꯅꯤꯀꯣ꯫ ꯏꯃꯨꯡꯒꯤ ꯑꯋꯥꯕ ꯋꯥꯈꯜꯗ, ꯏꯃꯨꯡ ꯄꯨꯕꯒꯤ ꯋꯥꯈꯜꯗ ꯐꯨꯝꯕꯪꯅꯔꯤꯕ ꯀꯅꯥꯁꯨ ꯍꯛꯆꯥꯡ ꯅꯥꯟꯅ ꯅꯨꯡꯉꯥꯏꯕ ꯋꯥꯈꯜꯗ ꯂꯩꯕ ꯉꯝꯂꯣꯏ꯫ ꯅꯤꯡꯊꯦꯝ, ꯕꯥꯖꯤꯗꯤ ꯃꯈꯣꯡꯗꯣ ꯀꯔꯤ ꯐꯤꯕꯝꯗ ꯂꯩꯔꯤ? ꯇꯥꯗ, ꯂꯥꯌꯦꯡꯕꯒꯤ ꯐꯕꯁꯨ ꯅꯥꯏꯗꯦ꯫ ꯃꯥꯅꯦ, ꯂꯥꯌꯦꯡꯕ ꯉꯝꯗ꯭ꯔꯦꯅ ꯁꯤꯔꯣ ꯍꯥꯏꯅ ꯊꯥꯗꯣꯛꯄꯁꯨ ꯌꯥꯕ ꯅꯠꯇꯦ꯫ ꯑꯩꯈꯣꯏꯕꯨ ꯏ ꯃꯇꯨꯝꯗꯒꯤ ꯌꯣꯛꯂꯛꯄꯅꯤ꯫ ꯏꯃꯥꯁꯨ ꯃꯉꯥꯏ, ꯏꯄꯥꯁꯨ ꯃꯉꯥꯏ꯫ ꯃꯈꯣꯏꯅ ꯑꯩꯈꯣꯏꯕꯨ ꯌꯣꯛꯂꯛꯄꯗ ꯐꯪꯂꯝꯒꯗꯧꯕ ꯑꯋꯥꯕ ꯀꯌꯥꯗꯨꯒ ꯏꯃꯥ ꯏꯄꯥꯅ ꯆꯍꯤ ꯈꯔ ꯅꯥꯗꯨꯅ ꯇꯨꯗꯨꯅ ꯂꯩꯔꯕ ꯃꯇꯝꯗ ꯁꯤꯖꯈ꯭ꯔꯁꯅꯨ ꯍꯥꯏꯅ ꯋꯥꯈꯜ ꯌꯥꯝ ꯂꯥꯏꯅ ꯈꯟꯗꯣꯛꯄ ꯃꯆꯥ ꯀꯌꯥ ꯂꯩꯔꯤꯕꯅꯤꯀꯣ ꯅꯤꯡꯊꯦꯝ꯫ ꯃꯈꯣꯏꯒꯨꯝꯕ ꯄꯨꯛꯆꯦꯜ ꯄꯤꯛꯈ꯭ꯔꯕ ꯃꯆꯥꯁꯤꯡ ꯑꯗꯨꯒꯤ ꯄꯨꯛꯆꯦꯜ ꯑꯗꯨꯕꯨ ꯎꯔꯒ ꯃꯄꯥ ꯃꯃꯥꯁꯤꯡ ꯑꯗꯨꯒꯤ ꯊꯃꯣꯏꯗꯤ ꯀꯌꯥꯝ ꯀꯥꯏꯔꯝꯒꯅꯤ? ꯑꯩꯒꯤ ꯋꯥꯔꯤꯁꯤ ꯅꯤꯡꯊꯦꯝ꯫ ꯑꯩꯅ ꯑꯩꯒꯤ ꯏꯃꯥ ꯑꯃꯗꯤ ꯏꯄꯥ ꯂꯩꯇ꯭ꯔꯕ ꯃꯇꯨꯡ, ꯍꯥꯡꯂꯕ ꯊꯃꯣꯏꯗ ꯃꯦꯟꯁꯤꯟꯕ ꯉꯝꯂꯛꯇꯕ ꯏꯃꯥ ꯏꯄꯥꯒꯤ ꯑꯋꯥꯠꯄꯁꯦ ꯅꯣꯏꯗ ꯋꯥꯔꯤ ꯂꯤꯊꯣꯛꯂꯒ ꯈꯔ ꯄꯦꯟꯖꯩ꯫ ꯑꯩꯅ ꯉꯥꯡꯂꯤꯕꯁꯤ ꯄꯥꯍꯟꯕ ꯃꯤꯕꯨꯗꯤ ꯌꯥꯎꯔꯝꯒꯅꯤ꯫ ꯊꯕꯛ ꯁꯨꯕ, ꯃꯃꯥ ꯃꯄꯥ ꯅꯨꯡꯁꯤꯕ ꯈꯪꯗꯕ, ꯃꯆꯥꯒꯤ ꯃꯤꯅꯨꯡꯁꯤ ꯐꯪꯗ꯭ꯔꯕ ꯃꯤꯑꯣꯏ ꯈꯔꯗꯗꯤ꯫ ꯇꯥꯗ, ꯑꯩꯗꯤ ꯏꯃꯥ ꯑꯃꯗꯤ ꯕꯥꯖꯤꯕꯨ ꯌꯥꯝ ꯅꯨꯡꯁꯤ꯫ ꯏꯇꯣꯝ ꯄꯣꯛꯆꯕ ꯑꯩꯒꯤ ꯅꯤꯡꯕ ꯊꯨꯡꯅꯕ ꯍꯣꯠꯅꯕꯗ ꯑꯍꯤꯡ ꯅꯨꯡꯊꯤꯜ ꯅꯣꯡꯖꯨ ꯅꯨꯡꯁꯥ ꯈꯪꯗꯅ ꯊꯕꯛ ꯁꯨꯈꯤꯕꯗꯨꯅ ꯑꯩꯅ ꯋꯥꯈꯜ ꯃꯄꯨꯡ ꯐꯥꯔꯛꯄꯗ ꯕꯥꯖꯤꯗꯣ ꯃꯁꯥ ꯅꯥꯝꯃꯗꯣ ꯆꯤꯡꯈꯤꯕꯅꯤ꯫ ꯊꯕꯛ ꯌꯥꯝ ꯍꯦꯟꯖꯤꯟꯅ ꯁꯨꯕ ꯑꯃꯗꯤ ꯑꯌꯨꯛ ꯌꯥꯝ ꯉꯟꯅ ꯍꯧꯒꯠꯂꯒ ꯅꯣꯏꯒꯤ ꯕꯥꯖꯤꯗꯣ ꯏꯁꯤꯡ ꯑꯏꯪꯕꯗ ꯏꯔꯨ ꯌꯥꯝ ꯂꯨꯖꯕꯅꯤ꯫ ꯑꯗꯨꯒꯤꯁꯨ ꯌꯥꯡ ꯆꯤꯡꯕ ꯑꯣꯏꯗꯣꯏꯅꯤ꯫ ꯇꯥꯗ, ꯑꯩꯁꯨ ꯅꯤꯡꯊꯝꯊꯥꯁꯤꯗ ꯍꯦꯛ ꯂꯨꯍꯣꯡꯁꯜꯂꯨꯏ꯫ ꯊꯕꯛ ꯃꯐꯝꯁꯤꯗ ꯍꯨꯃꯥꯡ ꯇꯥꯈꯩ ꯊꯕꯛ ꯁꯨꯔꯒ ꯌꯨꯝ ꯌꯧꯕꯗꯗꯤ ꯍꯨꯃꯥꯡ ꯍꯟꯖꯤꯟꯈꯤꯕꯒꯤ ꯈꯨꯏꯪꯗꯨꯒ ꯑꯔꯨꯕꯤꯅ ꯏꯁꯤꯡꯒ ꯂꯨꯝꯕꯤꯔꯝꯗꯕꯒ ꯑꯩ ꯏꯔꯨꯖꯕ ꯇꯟꯕ ꯑꯗꯨꯝ ꯍꯧꯈꯤꯕꯅꯤ꯫ ꯑꯗꯣ ꯇꯥꯗ, ꯏꯔꯨꯖꯕꯁꯦ ꯑꯗꯨꯝ ꯂꯨꯖꯈꯤꯗ꯭ꯔꯕꯗꯤ ꯑꯗꯨꯝ ꯂꯨꯖꯗꯕ ꯍꯩꯅꯈꯤꯕꯖꯥꯠꯅꯤꯀꯣ꯫ ꯑꯩ ꯂꯨꯍꯣꯡꯕ ꯃꯇꯨꯡ ꯐꯥꯎꯗꯤ ꯑꯔꯨꯕꯤ ꯏꯁꯤꯡꯒ ꯂꯨꯝꯕꯤꯗꯅ ꯏꯔꯨ ꯈꯔ ꯂꯨꯖꯔꯝꯃꯤ꯫ ꯑꯗꯩ ꯃꯥꯁꯨ ꯁꯨꯝ ꯇꯟꯁꯤꯜꯂꯛꯂ ꯃꯥꯜꯂꯦ꯫ ꯑꯌꯨꯛ ꯑꯉꯟꯕꯗꯨꯗ ꯏꯁꯤꯡ ꯑꯏꯪꯕꯅ ꯃꯍꯨꯠ ꯁꯤꯟꯕ ꯍꯧꯔꯛꯂꯦ꯫ ꯑꯗꯩ ꯑꯩꯁꯨ ꯏꯔꯨꯖꯗ꯭ꯔꯦ꯫ ꯊꯕꯛ ꯍꯜꯂꯛꯄꯩ ꯈꯨꯏꯪꯗꯤ ꯍꯧꯖꯤꯛꯇꯁꯨ ꯇꯥꯗꯗ ꯋꯥꯔꯤ ꯇꯧꯈ꯭ꯔꯦꯗꯅ꯫ ꯍꯣꯏꯅꯦ, ꯇꯧꯈ꯭ꯔꯦꯅꯦ꯫ ꯍꯣꯏ ꯇꯥꯗ, ꯊꯕꯛ ꯍꯜꯂꯛꯄꯒꯤ ꯋꯥꯕꯒ ꯏꯁꯤꯡ ꯑꯏꯪꯕꯗ ꯏꯔꯨꯖꯕ ꯇꯟꯕꯒ ꯅꯨꯄꯤꯅ ꯑꯩꯒꯤ ꯊꯧꯒꯜ ꯇꯧꯕ ꯇꯟꯕꯒ ꯏꯔꯨꯖꯕꯩ ꯊꯕꯛꯁꯦ ꯇꯞꯅ ꯇꯞꯅ ꯂꯦꯞꯈꯤꯕꯅꯤ ꯇꯥꯗ꯫ ꯑꯗꯣ ꯉꯍꯥꯟꯗꯤ ꯏꯃꯥꯅ ꯅꯨꯔꯥ ꯆꯀ꯭ꯔꯤ ꯈꯔ ꯅꯥꯟꯕꯤꯕꯗꯣ ꯍꯛꯆꯥꯡꯁꯦ ꯐꯅ ꯐꯖꯅꯗꯤ ꯌꯥꯡꯉꯦ ꯍꯥꯏꯕꯨ ꯏꯁꯥꯗꯤ ꯏꯪꯉꯤꯍꯦ ꯇꯥꯗ꯫ ꯌꯥꯔꯦ ꯌꯥꯔꯦ, ꯅꯪꯒꯤ ꯋꯥꯔꯤꯗꯣ ꯃꯤ ꯂꯝꯗꯟꯅꯕ ꯇꯥꯔꯦ ꯏꯕꯨꯡꯉꯣ꯫ ꯁꯣꯝꯗ ꯑꯔꯨꯕꯤꯒꯤ ꯃꯄꯥꯝꯗꯅꯤ꯫ ꯑꯔꯨꯕꯤꯗꯣ ꯃꯄꯥꯒ ꯃꯃꯥꯒꯗ ꯅꯤꯡꯉꯥꯏ ꯇꯧꯔꯤ꯫ ꯆꯥꯛꯈꯨꯝꯗꯅꯤ꯫ ꯃꯃꯥ ꯁꯥꯕꯤꯔꯩꯅ, "ꯅꯪꯅ ꯁꯤꯗ ꯌꯨꯝ ꯁꯥꯒꯦ ꯍꯥꯏꯔꯤꯕꯗꯣ ꯏꯕꯦꯝꯃ, ꯅꯪꯕꯨ ꯁꯤꯗ ꯃꯧꯁꯤꯡꯁꯤꯒ ꯈꯠꯅꯒꯦ ꯍꯥꯏꯅ ꯂꯥꯛꯂꯤꯕꯔꯣ ꯍꯥ?" "ꯏꯃꯥ, ꯈꯠꯅꯒꯦ ꯍꯥꯏꯕ ꯅꯠꯇꯦ꯫ ꯈꯠꯅꯔꯤꯁꯦ ꯈꯠꯅꯗꯅꯕ ꯏꯇꯣꯝꯇ ꯂꯩꯒꯦ ꯍꯥꯏꯕꯅꯤ꯫" ꯃꯄꯥ ꯃꯦꯔꯥꯅ, "ꯆꯥꯛꯁꯦ ꯑꯃꯨꯛꯇ ꯍꯨꯛꯈꯤꯒꯦꯀꯣ ꯑꯩ꯫ ꯆꯥꯛ ꯐꯥꯎꯕ ꯊꯣꯡꯅꯤꯡꯗꯕ ꯅꯪꯅ ꯅꯋꯥ ꯅꯄꯨꯔꯣꯏꯕ ꯑꯃꯣꯠꯄ ꯀꯀꯥꯏꯗꯅ꯫ ꯅꯪꯅ ꯐꯔꯗꯕꯨ ꯅꯄꯨꯔꯣꯏꯕꯗꯣ ꯃꯣꯠꯈꯤꯗ꯭ꯔꯣ? ꯅꯪꯅ ꯇꯟꯗ꯭ꯔꯗꯕꯨ ꯅꯄꯨꯔꯣꯏꯕꯗꯣ ꯃꯣꯠꯈꯤꯗ꯭ꯔꯣ? ꯌꯨꯝꯕꯨꯔꯦꯝꯕꯤꯒꯤ ꯃꯈꯥ ꯌꯥꯝ ꯄꯣꯟꯕꯅꯤ ꯌꯨꯝꯒꯤ ꯅꯨꯄꯥꯅ ꯃꯁꯥ ꯅꯥꯟꯕ ꯅꯥꯟꯗꯕ ꯍꯥꯏꯕꯁꯦ꯫" "ꯕꯥꯖꯤ, ꯃꯥꯅ ꯏꯔꯨꯖꯕꯕꯨ ꯑꯩꯅ ꯑꯗꯨꯝ ꯇꯥꯛꯀꯗ꯭ꯔꯣ? ꯁꯦꯟꯅꯔꯒ ꯍꯥꯏꯒꯗ꯭ꯔꯣ? ꯆꯥꯛꯁꯨ ꯑꯩꯅ ꯁꯨꯝ ꯊꯣꯡꯕ, ꯌꯨꯝꯒꯤ ꯊꯕꯛꯁꯨ ꯑꯩꯅ ꯂꯣꯏꯅ ꯁꯨꯝ ꯇꯧꯕ꯫ ꯃꯥꯁꯨ ꯅꯣꯡꯃ ꯐꯥꯗꯣꯛ ꯑꯩꯒꯤ ꯏꯇꯦꯡꯗꯤ ꯄꯥꯡꯕ ꯌꯥꯗꯕ꯭ꯔꯣ? ꯊꯕꯛ ꯍꯜꯂꯛꯑꯒ ꯏꯔꯨꯖꯕ ꯇꯜꯂꯦ ꯍꯥꯏꯔꯒ ꯍꯦꯛꯇ ꯇꯨꯝꯈꯤ꯫ ꯀꯔꯤ ꯑꯦꯟꯁꯥꯡ ꯊꯣꯡꯂꯤ ꯍꯪꯂꯝꯂꯒ ꯆꯥꯛ ꯂꯣꯏꯔꯣ ꯍꯥꯏꯔꯝꯂꯒ꯫ ꯕꯥꯖꯤ ꯅꯥꯕꯒꯤꯁꯨ ꯑꯩꯒ ꯏꯃꯥꯒꯅꯅꯤ ꯍꯣꯠꯅꯔꯤꯕꯁꯦ꯫" "ꯏꯕꯦꯝꯃ, ꯋꯥ ꯍꯥꯏꯕꯁꯦ ꯅꯪꯅ ꯉꯥꯡꯂꯦ ꯅꯪꯅ ꯆꯨꯝꯒꯅꯤ, ꯅꯤꯡꯊꯦꯝꯅ ꯉꯥꯡꯂꯦ ꯅꯤꯡꯊꯦꯝꯅ ꯆꯨꯝꯒꯅꯤ, ꯅꯥꯀꯜ ꯑꯅꯤꯃꯛ ꯂꯣꯏꯅ ꯆꯨꯝꯒꯅꯤ꯫ ꯑꯃꯁꯨ ꯑꯃꯁꯨ ꯆꯨꯝꯅꯔꯗꯤ ꯅꯣꯏꯅꯤ ꯋꯥꯈꯜ ꯇꯥꯃꯤꯟꯅꯕ ꯀꯩ ꯀꯥꯏꯒꯦ? ꯅꯪꯁꯨ ꯆꯨꯝꯃꯗꯤ ꯅꯪꯁꯨ ꯑꯉꯝꯕꯗꯣ ꯑꯗꯨꯝ ꯇꯧꯗꯅ꯫ ꯅꯣꯏ ꯑꯅꯤ ꯌꯨꯝ ꯄꯥꯟꯕ ꯀꯨꯏꯗ꯭ꯔꯤ, ꯑꯉꯥꯡꯁꯨ ꯂꯩꯇ꯭ꯔꯤ꯫ ꯑꯍꯜ ꯑꯃ ꯅꯥꯔꯒ ꯂꯩꯔꯤꯕꯗꯨ ꯅꯅꯦꯝꯅꯁꯨ ꯍꯦꯟꯅ ꯃꯇꯦꯡ ꯄꯥꯡꯕ ꯑꯩꯈꯣꯏ ꯈꯪꯉꯤ, ꯎꯏ꯫ ꯑꯩꯅ ꯍꯥꯏꯅꯤꯡꯂꯤꯁꯦ ꯀꯔꯤꯅꯣ ꯍꯥꯏꯕ ꯅꯪꯅ ꯍꯦꯟꯅ ꯈꯪꯂꯝꯒꯅꯤ꯫" "ꯕꯥꯖꯤꯅ ꯍꯥꯏꯗꯣ ꯑꯩ ꯈꯪꯉꯦ꯫ ꯕꯥꯖꯤꯗꯤ ꯏꯃꯥꯅ ꯑꯌꯥꯝꯕ ꯍꯣꯠꯅꯕꯅꯤ꯫ ꯑꯩ ꯍꯪꯒꯣꯏꯅꯦꯅ꯫" "ꯍꯣꯏꯅꯦ, ꯃꯤ ꯂꯣꯏꯅ ꯍꯪꯒꯣꯏꯅꯔꯤꯕ ꯉꯥꯛꯇꯅꯤꯅꯦ꯫ ꯑꯗꯣ ꯅꯪꯁꯨ ꯍꯌꯦꯡꯋꯥꯏ ꯑꯍꯜ ꯑꯣꯏꯔꯀꯥꯟ ꯅꯆꯥ ꯅꯃꯧꯅ ꯍꯪꯒꯣꯏꯕ ꯎꯠꯂꯛꯂꯕꯗꯤ ꯅꯪ ꯋꯥꯈꯜ ꯅꯨꯡꯉꯥꯏꯒꯗ꯭ꯔꯣ? ꯑꯩꯁꯨ ꯗꯁꯥꯗꯨ ꯇꯥꯔꯦ ꯈꯜꯂꯣ꯫ ꯅꯪ ꯑꯩꯕꯨ ꯍꯪꯒꯣꯏꯒꯗꯧꯔꯤꯕ꯭ꯔꯥ? ꯃꯧꯁꯤꯡꯁꯤꯒꯤ ꯃꯑꯣꯡꯁꯤꯒ ꯑꯩꯕꯨ ꯃꯣꯏꯅ ꯀꯌꯥꯝ ꯀꯨꯏꯅ ꯍꯣꯠꯅꯕꯤꯗꯧꯔꯤꯕ?" ꯁꯥꯕꯤꯔꯩꯅ, "ꯏꯕꯦꯝꯃ, ꯃꯗꯨ ꯍꯥꯏꯗ ꯌꯥꯗꯕꯒꯤ ꯍꯥꯏꯔꯤꯕꯅꯤ꯫ ꯃꯆꯥꯃꯛꯇꯤ ꯅꯠꯇꯕꯅꯤꯅ ꯍꯥꯏꯕꯁꯨ ꯉꯝꯂꯣꯏ ꯅꯋꯣꯡꯗꯨꯒ꯫ ꯑꯗꯨꯕꯨ ꯅꯪꯅ ꯍꯪꯒꯣꯏꯒꯜꯂꯤꯅ ꯃꯗꯨ ꯃꯤꯒꯤꯗ ꯎꯠꯂꯨ ꯌꯥꯕ ꯅꯠꯇꯦ꯫ ꯃꯤ ꯏꯀꯥꯏꯈꯤꯗꯧꯔꯤꯕꯅꯤ꯫ ꯑꯗꯣ ꯏꯕꯦꯝꯃ, ꯅꯪꯒꯤ ꯏꯪꯈꯣꯜ ꯄꯤꯕꯗꯣ ꯂꯩꯀꯥꯏꯅ ꯈꯥꯏꯅꯔꯒ ꯍꯜꯂꯛꯄꯅꯤ ꯍꯥꯏꯅꯤ꯫ ꯑꯗꯨꯅ ꯏꯪꯈꯣꯜ ꯃꯆꯦꯠꯁꯦ ꯅꯣꯏ ꯇꯥꯆꯧꯒ ꯅꯅꯥꯎ ꯅꯤꯄꯥꯒꯅ ꯍꯩ ꯂꯩ ꯆꯥꯔ ꯁꯦꯝꯂꯤꯕꯅꯤ꯫ ꯃꯤꯒꯤ ꯁꯦꯟꯊꯣꯛ ꯂꯝꯕꯤꯗ ꯑꯌꯦꯠꯄ ꯄꯤꯒꯨꯝꯁꯤ꯫ ꯏꯃꯨꯡ ꯈꯠꯅꯅꯕ ꯊꯧꯏꯟꯁꯤꯟꯅꯦ ꯇꯥꯔꯒ ꯇꯣꯛꯀꯅꯤ ꯏꯕꯦꯝꯃ꯫" ꯃꯦꯔꯥꯅ, "ꯏꯕꯦꯝꯃ, ꯊꯥ ꯍꯥꯏꯔꯦ ꯅꯪꯅ ꯁꯤꯗ ꯂꯩꯔꯤꯕꯁꯦ꯫ ꯅꯤꯡꯊꯦꯝꯗꯨ ꯂꯥꯛꯑꯗꯤ ꯋꯥꯔꯤ ꯐꯖꯅ ꯁꯥꯟꯅꯒꯦ ꯇꯧꯕꯅꯤ꯫ ꯑꯩꯈꯣꯏꯅ ꯍꯦꯛ ꯊꯤꯜꯂꯨꯕꯁꯨ ꯐꯖꯕ ꯅꯠꯇꯦ, ꯃꯔꯝꯗꯤ ꯂꯨꯍꯣꯡꯕ ꯀꯨꯏꯗ꯭ꯔꯤꯕꯅꯤꯅ꯫ ꯑꯍꯜ ꯂꯃꯟ ꯑꯅꯥ ꯑꯌꯦꯛ ꯌꯥꯎꯕꯒꯤ ꯁꯤꯗ ꯂꯩꯔꯨꯕꯅꯤ ꯍꯥꯏꯅ ꯅꯤꯡꯊꯦꯝꯗ ꯆꯤꯟ ꯃꯦꯟꯒꯦ ꯈꯟꯕꯅꯤ꯫" ꯅꯣꯡꯃꯅꯤ ꯁꯥꯃꯨꯒꯤ ꯅꯨꯄꯤ ꯑꯕꯦꯅꯥꯎꯅ ꯁꯥꯃꯨꯗ, "ꯇꯥꯆꯧ, ꯏꯃꯨꯡ ꯊꯨꯒꯥꯏꯕ ꯃꯥꯟꯗ꯭ꯔꯣ ꯃꯥꯒꯤ ꯋꯥꯈꯜꯁꯦ? ꯃꯅꯦꯝ ꯃꯀꯨꯒꯤ ꯑꯅꯥꯕ ꯍꯣꯠꯅꯅꯤꯡꯗꯕꯒꯤ ꯃꯋꯥ ꯑꯃꯣꯠꯄꯗꯨ ꯈꯥꯏꯅꯔꯒ ꯁꯤꯗ ꯑꯃꯨꯛ ꯌꯨꯝ ꯊꯨꯒꯥꯏꯕ ꯂꯥꯛꯏꯕꯅꯤ꯫" "ꯑꯉꯥꯡ ꯑꯣꯏꯔꯤ ꯇꯧꯔꯤꯅꯤ ꯑꯕꯦꯅꯥꯎ꯫ ꯑꯩꯈꯣꯏ ꯋꯥꯔꯤ ꯐꯖꯅ ꯁꯥꯈꯤ꯫ ꯑꯔꯨꯕꯤꯁꯦ ꯈꯔꯁꯨ ꯍꯪꯒꯣꯏꯒꯟꯕꯅꯤ꯫ ꯑꯗꯨꯒ ꯅꯤꯡꯊꯦꯝꯁꯨ ꯌꯥꯝꯅ ꯃꯣꯠꯄꯅꯤ꯫ ꯆꯥꯛ ꯆꯥꯕꯗ ꯑꯆꯧꯕ ꯈꯨꯖꯤꯟꯗꯨꯗꯕꯨ ꯂꯩꯕꯥꯛ ꯌꯥꯎꯏꯅꯦ꯫ ꯃꯈꯨꯠ ꯃꯈꯣꯡꯁꯨ ꯉꯥꯏ, ꯀꯛꯏ ꯌꯥꯝꯅ ꯊꯥꯡꯉꯤ꯫ ꯃꯥꯁꯨ ꯇꯟꯃꯟꯈ꯭ꯔꯕ ꯍꯥꯏꯕꯗꯨꯅꯤ꯫ ꯇꯥꯆꯧ, ꯃꯣꯠꯂꯗꯤ ꯃꯣꯠꯇꯅꯕ ꯑꯔꯨꯕꯤꯅ ꯍꯥꯏꯗꯧꯕꯅꯤ꯫ ꯈꯪꯗꯦ ꯑꯩ, ꯑꯔꯨꯕꯤꯁꯦ ꯁꯤꯗ ꯀꯨꯏꯅ ꯂꯩꯍꯟꯒꯅꯨ꯫ ꯑꯩꯈꯣꯏ ꯊꯕꯥꯗꯤ ꯁꯥꯎꯕꯅ ꯂꯣꯏꯔꯕꯅꯤ꯫ ꯋꯥꯏ ꯇꯩꯌꯣ ꯍꯥꯏꯕꯗ ꯁꯟꯊꯤ ꯐꯥꯏꯕ ꯇꯨꯀꯠꯆꯩ ꯍꯥꯏꯔꯛꯄꯩ꯫ ꯃꯄꯥꯟꯗ ꯁꯥꯃꯨ ꯑꯃꯗꯤ ꯑꯔꯨꯕꯤꯒꯤ ꯃꯅꯥꯎꯅꯤꯄꯥ ꯏꯅꯥꯎꯕꯗꯣ ꯊꯣꯡꯖꯤꯜ ꯃꯄꯥꯟꯗꯒꯤ, "ꯏꯇꯩꯃ, ꯇꯥꯆꯧ ꯂꯩꯈꯤꯕ꯭ꯔꯣ?" "ꯏꯅꯥꯎꯕꯔꯥ ꯃꯄꯥꯟꯗ ꯀꯧꯔꯤꯁꯦ? ꯍꯥ, ꯕꯤꯅꯥꯎ?" "ꯃꯥꯅꯤ, ꯏꯅꯥꯎꯕꯅꯤ꯫ ꯏꯅꯥꯎꯕ, ꯅꯣꯏ ꯇꯥꯆꯧ ꯂꯩꯌꯦ, ꯀꯔꯤ ꯍꯥꯏꯒꯦ?" "ꯏꯍꯦ, ꯀꯔꯤ ꯍꯥꯏꯒꯦꯕꯨ ꯀꯔꯤ ꯋꯥꯍꯪꯅꯣ? ꯆꯪꯂꯛꯎ ꯍꯥꯏꯌꯨꯅꯦ꯫" "ꯃꯤꯇꯣꯞꯇ ꯍꯥꯏꯗ ꯋꯥꯅꯤ ꯃꯗꯣ꯫" "ꯁꯨꯝ ꯍꯪꯕꯅꯤꯕ꯫" ꯏꯅꯥꯎꯕ ꯆꯪꯂꯛꯑꯦ ꯇꯨ꯫ "ꯇꯥꯆꯧ, ꯑꯉꯥꯡꯁꯤꯡꯗꯤ ꯇꯨꯝꯈ꯭ꯔꯕꯣ?" "ꯏꯅꯥꯎꯕ, ꯆꯪꯂꯛꯑꯣ꯫" "ꯃꯆꯤꯟ ꯃꯅꯥꯎ ꯁꯥꯟꯅꯄꯣꯠ ꯃꯨꯟꯅꯔꯝꯂꯒ ꯇꯨꯝꯈ꯭ꯔꯦ꯫" "ꯑꯍꯣꯏ ꯇꯥꯆꯧ꯫" "ꯇꯥꯆꯧ, ꯏꯆꯦꯁꯦ ꯅꯨꯄꯥ ꯃꯌꯨꯝꯗ ꯊꯤꯟꯗꯣꯛꯅꯕ ꯇꯧꯁꯤ꯫ ꯅꯠꯇ꯭ꯔꯗꯤ ꯏꯃꯨꯡꯁꯦ ꯈꯠꯅ ꯆꯩꯅꯕ ꯁꯣꯏ ꯊꯣꯛꯑꯅꯤ꯫" "ꯑꯗꯨꯅꯤ, ꯃꯥꯒꯤ ꯅꯤꯡꯉꯥꯏꯁꯤ ꯅꯇꯩꯃꯁꯨ ꯁꯥꯎꯔꯤꯅꯤ ꯏꯕꯨꯡꯉꯣ꯫" "ꯍꯣꯏ ꯇꯥꯆꯧ, ꯑꯗꯣ ꯏꯇꯩꯃ ꯍꯣꯏ ꯅꯅꯥꯎꯅꯨꯄꯤ ꯍꯣꯏꯗꯤ ꯌꯥꯎꯍꯟꯒꯨꯝꯁꯤ꯫ ꯍꯥꯏꯗꯤ ꯅꯨꯄꯤ ꯌꯥꯎꯁꯜꯂꯛꯄ ꯍꯥꯏꯕꯁꯤꯃꯛꯇꯕꯨ ꯁꯥꯒꯩ ꯅꯥꯇꯩ ꯃꯔꯤ ꯃꯇꯥ ꯀꯣꯛꯊꯣꯛꯅꯔꯛꯀꯅꯤ, ꯑꯗꯨ ꯑꯗꯥ ꯍꯥꯏꯗꯅ꯫" "ꯏꯅꯥꯎꯕ, ꯅꯨꯄꯤꯒꯤ ꯋꯥꯗꯤ ꯅꯨꯄꯤꯅ ꯋꯥꯔꯤ ꯁꯥꯗꯧꯕꯅꯤ꯫" "ꯆꯨꯝꯃꯤ ꯏꯇꯩꯃ, ꯑꯗꯣ ꯁꯤꯗꯤ ꯏꯆꯤꯜ ꯏꯅꯥꯎ ꯑꯍꯨꯝꯒꯤ ꯋꯥꯐꯝꯅꯤ꯫" "ꯑꯁ, ꯊꯕꯥ ꯀꯥꯏꯗ ꯂꯩꯍꯧꯒꯦ?" "ꯏꯇꯩꯃ, ꯋꯥꯔꯤꯁꯦ ꯅꯣꯏ ꯌꯥꯎꯔꯛꯀꯅꯨꯀꯣ꯫" "ꯇꯥꯆꯧ, ꯏꯆꯦꯁꯦ ꯌꯥꯝ ꯐꯠꯇ꯭ꯔꯦ꯫ ꯁꯟꯊꯤ ꯐꯥꯎꯕ ꯄꯥꯏꯌꯨ ꯌꯥꯗ꯭ꯔꯦ ꯏꯆꯦꯁꯦ꯫ ꯆꯥꯛꯈꯨꯝ ꯇꯣꯉꯥꯜꯂꯁꯨ ꯂꯥꯏꯅꯤꯡꯊꯧ ꯃꯪꯒꯣꯜꯗꯤ ꯄꯨꯜꯂꯤꯗꯅ꯫ ꯃꯥꯅ ꯍꯪꯒꯣꯏꯔꯦ ꯍꯥꯏꯔꯒ ꯊꯕꯥꯅ ꯌꯨꯝꯒꯤ ꯊꯕꯛꯁꯤꯡꯁꯤ ꯂꯣꯏꯅ ꯇꯧꯍꯜꯂꯁꯤ ꯍꯥꯏꯔꯣ? ꯑꯩꯅ ꯍꯧꯖꯤꯛ ꯇꯥꯆꯧꯒ ꯋꯥꯔꯤ ꯁꯥꯒꯦ ꯂꯥꯛꯏꯁꯦ, ꯏꯆꯦꯁꯤ ꯅꯨꯄꯥ ꯃꯌꯨꯝꯗ ꯆꯠꯍꯟꯈꯤꯅꯕ ꯇꯧꯁꯦꯅ ꯂꯥꯛꯏꯅꯤ ꯇꯥꯆꯧ꯫" "ꯏꯅꯥꯎꯕ, ꯅꯇꯩꯃꯔ ꯃꯄꯥꯟꯗ ꯂꯥꯎꯔꯤꯁꯦ? ꯑꯣꯟꯊꯣꯛ ꯊꯨꯅ ꯊꯣꯛꯈ꯭ꯔꯦꯗ꯫" "ꯍꯣꯏ ꯇꯥꯆꯧ꯫" "ꯀꯩꯅꯣ, ꯊꯕꯥꯁꯨ ꯂꯥꯎꯕ ꯃꯈꯣꯜ ꯇꯥꯏꯅꯦ꯫ ꯑꯦ, ꯊꯕꯥꯁꯤꯗꯤ ꯏꯇꯩꯃꯒ ꯈꯠꯅꯔꯤ ꯇꯧꯔꯤꯁꯤꯅ?" "ꯃꯣꯏ ꯑꯅꯤꯗꯤ ꯀꯔꯤꯒꯤ ꯈꯠꯅꯔꯤꯕ? ꯍꯥ ꯏꯅꯥꯎꯕ, ꯏꯕꯥꯅꯤ ꯑꯃꯨꯛꯇ ꯊꯣꯛꯁꯤ꯫" ꯁꯣꯝꯗ ꯑꯔꯨꯕꯤꯒ ꯃꯧ ꯑꯅꯤꯗꯨꯒ ꯈꯠꯅꯔꯤ꯫ ꯃꯧ ꯑꯍꯜ ꯑꯕꯦꯅꯥꯎꯅ ꯂꯥꯎꯔꯤ, "ꯊꯕꯥ, ꯅꯪ ꯍꯥꯟꯅ ꯊꯣꯝꯖꯤꯜꯂꯣ ꯍꯥꯏꯕꯅꯤ꯫ "ꯅꯪꯗꯤ ꯊꯣꯝꯖꯤꯟꯕ ꯀꯩꯗꯧꯒꯦ ꯏꯆꯦ? ꯃꯥꯅ ꯄꯥꯏꯔꯤꯁꯦ ꯆꯨꯖꯥꯛ ꯑꯐꯨꯠꯄ ꯅꯠꯇꯤꯌꯦ, ꯌꯣꯝꯄꯥꯛꯅꯤ ꯌꯣꯝꯄꯥꯛ꯫" ꯑꯔꯨꯕꯤꯅ, "ꯅꯣꯏ ꯑꯅꯤ ꯏꯃꯥꯒ ꯕꯥꯖꯤꯒꯒꯤ ꯃꯅꯥꯛꯇ ꯆꯪꯂꯛꯄ ꯌꯥꯔꯣꯏ ꯍꯥꯏꯁꯤꯅꯦ ꯑꯩꯅ꯫ ꯏꯪꯈꯣꯜꯒꯤ ꯃꯇꯥꯡꯗ ꯅꯣꯏ ꯑꯅꯤ ꯋꯥ ꯑꯃꯠꯇ ꯇꯥꯟꯅꯕ ꯌꯥꯎꯔꯛꯄ ꯌꯥꯔꯣꯏ꯫" ꯏꯅꯥꯎꯕꯅ, "ꯀꯔꯤꯅꯣ ꯏꯆꯦ? ꯌꯣꯝꯄꯥꯛꯇꯣ ꯊꯝꯈꯨ ꯑꯝꯇ꯫ ꯊꯕꯥ, ꯊꯣꯛꯂꯛꯑꯣ ꯑꯝꯇ꯫" "ꯑꯍꯣꯏ ꯇꯥꯇꯣꯟ, ꯇꯥꯇꯣꯟꯅ ꯀꯧꯊꯣꯛꯂꯤꯉꯩꯁꯤꯗꯅꯦ ꯊꯣꯛꯍꯧꯔꯒꯦ ꯑꯩ꯫" ꯑꯕꯦꯅꯥꯎꯅ, "ꯇꯥꯆꯧ, ꯅꯣꯏ ꯑꯔꯨꯕꯤꯁꯦ ꯉꯥꯎꯕ ꯍꯧꯔꯛꯄꯗꯩ ꯅꯤꯡꯊꯦꯝꯅ ꯀꯥꯎꯔꯒ ꯇꯥꯜꯂꯛꯄ ꯑꯣꯏꯗꯣꯏꯅꯤ꯫" ꯁꯥꯃꯨꯅ, "ꯑꯕꯦꯅꯥꯎ, ꯌꯥꯔꯦ, ꯊꯣꯛꯂꯛꯑꯣ ꯅꯪꯁꯨ꯫ ꯏꯕꯦꯝꯃ, ꯌꯣꯝꯄꯥꯛꯇꯣ ꯏꯪꯈꯣꯜꯂꯣꯝꯗ ꯑꯃꯨꯛꯇ ꯂꯪꯁꯤꯟꯈꯣ꯫ ꯀꯔꯤꯅꯣ ꯅꯣꯏꯅ ꯇꯧꯅꯔꯤꯕꯁꯤꯕꯨ ꯍꯥ ꯏꯕꯦꯝꯃ?" ꯊꯕꯥꯅ, "ꯃꯄꯥꯝꯗ ꯍꯜꯂ ꯂꯩꯔꯒ ꯏꯪꯈꯣꯜ ꯄꯤꯌꯣꯁꯤꯕꯨ ꯑꯑꯣꯟꯄꯣꯠ ꯇꯥꯟꯕ ꯂꯥꯛꯏꯕ ꯋꯥꯔꯥ ꯍꯥꯏꯕꯅꯤꯗ ꯃꯥꯒꯤꯁꯤꯕꯣ꯫" ꯏꯅꯥꯎꯕꯅ, "ꯊꯕꯥ, ꯅꯪ ꯉꯁꯤ ꯑꯩ ꯈꯨꯠꯇ ꯁꯣꯏ ꯁꯤꯔꯅꯤ꯫ ꯃꯗꯨ ꯃꯆꯤꯟ ꯃꯅꯥꯎꯗꯅꯦ ꯍꯤꯒꯥꯏ ꯋꯥ ꯇꯧꯕ ꯀꯧꯏ, ꯈꯠꯅꯍꯟꯅꯕ ꯁꯤꯟꯕ ꯀꯧꯏ꯫ ꯏꯆꯦꯁꯦ ꯅꯪꯉꯣꯟꯗ ꯌꯦꯡꯉꯤꯁꯤ ꯌꯦꯡꯉꯨ꯫ ꯌꯥꯝ ꯊꯨꯅ ꯑꯝꯇ ꯊꯣꯛꯂꯛꯑꯣ ꯅꯪ꯫" "ꯀꯥꯎꯏꯅꯦꯍꯦ꯫ ꯏꯆꯦꯁꯦ ꯌꯣꯝꯄꯥꯛ ꯄꯥꯏꯔꯤꯀꯣ꯫" ꯃꯦꯔꯥꯒ ꯃꯥꯒꯤ ꯅꯨꯄꯤꯒꯗꯣ ꯃꯄꯥꯟꯗ ꯊꯣꯛꯂꯛꯏ꯫ ꯃꯦꯔꯥꯅ, "ꯖꯥꯠ ꯄꯥꯠ ꯅꯥꯏꯗꯕ ꯅꯣꯏ ꯑꯍꯨꯝ ꯑꯩꯅ ꯋꯥꯔꯛꯇꯅ ꯇꯣꯛꯂꯣꯏꯗ ꯉꯁꯤ꯫ ꯃꯁꯤꯗꯩꯁꯤꯗ ꯑꯩꯒꯤ ꯀꯥꯁꯤꯗ ꯂꯥꯏꯅꯤꯡꯊꯧ ꯂꯥꯏꯃꯥꯡꯅꯤꯁꯨ ꯈꯪꯗꯦ, ꯃꯇꯤꯜꯒ ꯁꯤꯠꯅꯔꯗꯅ꯫ ꯑꯔꯨꯕꯤ, ꯅꯪ ꯉꯁꯤꯃꯛ ꯅꯤꯡꯊꯦꯝꯒꯤ ꯃꯅꯥꯛꯇ ꯆꯠꯂꯨ꯫" "ꯇꯥꯅꯤꯡꯗ꯭ꯔꯦ ꯕꯥꯖꯤ, ꯑꯩꯅ ꯍꯧꯕ꯭ꯔꯣ ꯈꯠꯅꯕꯁꯦ? ꯃꯣꯏ ꯑꯅꯤꯁꯦ ꯑꯣꯏꯅ ꯆꯠꯍꯟꯈꯣ ꯃꯄꯥꯝꯗ꯫" ꯁꯥꯃꯨꯅ, "ꯏꯕꯦꯝꯃ, ꯀꯩꯁꯨ ꯅꯠꯇꯕ ꯋꯥ ꯑꯃꯒꯤꯗꯃꯛ ꯅꯤꯉꯣꯟꯗ ꯂꯝ ꯇꯥꯟꯕ ꯃꯥꯟꯈꯤꯅꯤ ꯅꯪꯒꯤꯗꯣ ꯂꯩꯀꯥꯏꯅ꯫ ꯈꯥꯏꯅꯔꯒ ꯂꯥꯛꯄꯁꯨ ꯅꯠꯇꯦ, ꯅꯤꯡꯊꯦꯝꯒ ꯅꯣꯏ ꯑꯅꯤ ꯈꯠꯅꯕꯁꯨ ꯅꯠꯇꯦ꯫ ꯀꯩꯁꯨ ꯅꯠꯇꯕ ꯋꯥ ꯑꯃꯒꯤ ꯃꯤꯒꯤ ꯃꯌꯨꯝꯗꯁꯨ ꯏꯔꯥꯡ ꯁꯥꯒꯠꯂꯝꯂꯒ ꯁꯤꯗꯁꯨ ꯑꯃꯨꯛ ꯏꯔꯥꯡ ꯁꯥꯒꯠꯂꯅꯨ꯫" "ꯑꯩꯁꯨ ꯇꯥꯆꯧ ꯍꯣꯏꯅ ꯁꯤꯗ ꯂꯩꯍꯟꯅꯤꯡꯗꯦ ꯈꯪꯉꯤꯗ ꯇꯥꯆꯧ꯫ ꯄ꯭ꯔꯃꯥꯟ ꯑꯣꯏꯅ ꯏꯅꯝꯃꯁꯨ ꯇꯥꯆꯧꯅ ꯈꯨꯖꯤꯟ ꯈꯨꯌꯥ, ꯁꯝ ꯀꯣꯏ ꯀꯛꯅꯤ ꯈꯪꯗꯅ ꯏꯔꯨ ꯐꯥꯎꯕ ꯂꯨꯖꯅꯤ ꯈꯪꯂꯛꯇ꯭ꯔꯕꯗꯤ ꯏꯅꯝꯃꯁꯨ ꯇꯥꯆꯧꯁꯦ ꯍꯩꯅꯔꯛꯂꯣꯏ꯫ ꯑꯩꯈꯣꯏ ꯏꯕꯨꯡꯉꯣꯁꯨ ꯊꯕꯥꯅ ꯀꯩꯁꯨ ꯍꯩꯅꯔꯛꯑꯣꯏ, ꯍꯪꯒꯣꯏꯔꯛꯀꯅꯤ ꯑꯗꯨꯝ꯫" ꯑꯕꯦꯅꯥꯎꯅ, "ꯑꯩꯈꯣꯏꯗꯤ ꯏꯄꯨꯔꯣꯏꯕ ꯃꯁꯥ ꯅꯥꯟꯅ ꯊꯝꯅꯕ ꯍꯣꯠꯅꯖꯩꯌꯦ꯫ ꯃꯁꯥ ꯊꯕꯛ ꯂꯣꯏꯗ꯭ꯔꯤꯉꯩ ꯊꯕꯛ ꯍꯜꯂꯛꯄ ꯇꯥꯟꯖꯥ ꯑꯣꯏꯕꯒꯅꯦ ꯏꯁꯤꯡ ꯃꯥꯏꯁꯤꯡ ꯊꯝꯗꯅ ꯉꯥꯏꯖꯩ꯫" ꯁꯥꯕꯤꯔꯩꯅ, "ꯍꯩ, ꯅꯣꯏꯒꯤ ꯋꯥꯔꯤꯗꯣ ꯂꯩꯀꯥꯏ ꯋꯥꯔꯤ ꯑꯣꯏꯅꯕꯅꯤ, ꯍꯣꯇꯦꯜ ꯆꯥ ꯕꯣꯔꯥ ꯁꯤꯠꯅꯕꯅꯤ꯫ ꯏꯕꯦꯝꯃ, ꯑꯔꯨꯕꯤ, ꯃꯅꯨꯡ ꯆꯪꯉꯨ꯫ ꯌꯣꯝꯄꯥꯛꯇꯣ ꯏꯪꯈꯣꯜꯗ ꯂꯪꯁꯤꯜꯂꯝꯃꯨ꯫" ꯃꯦꯔꯥꯅ, "ꯃꯧ ꯑꯅꯤ, ꯅꯣꯏꯅ ꯏꯃꯨꯡꯗ ꯍꯦꯛꯇ ꯆꯪꯂꯛꯂꯒ ꯃꯦꯟ ꯃꯥꯟ ꯑꯃ ꯇꯥꯗꯅ ꯖꯧ ꯖꯧ ꯇꯧꯕꯗꯣ ꯃꯊꯪ ꯇꯧꯒꯅꯨ꯫ ꯃꯗꯨ ꯑꯩꯉꯣꯟꯗ ꯎꯁꯤꯠꯇꯕꯅꯤ꯫ ꯏꯃꯨꯡꯁꯦ ꯅꯣꯏꯅ ꯄꯥꯟꯕ ꯅꯠꯇꯦ꯫ ꯑꯩꯁꯦ ꯂꯥꯏꯅꯤꯡꯊꯧꯀꯥꯗ ꯇꯨꯝꯂꯤꯕꯅꯤ, ꯐꯝꯃꯦꯜ ꯐꯝꯂꯤꯕꯅꯤ ꯀꯥꯎꯒꯅꯨ꯫ ꯅꯣꯏꯒꯤ ꯀꯨꯁꯤ ꯔꯥꯁꯤꯗꯣ ꯑꯩ ꯁꯤꯈ꯭ꯔꯕ ꯃꯇꯨꯡꯗ ꯇꯧꯅꯨ꯫ ꯅꯣꯏ ꯑꯍꯨꯝ ꯂꯥꯏꯅꯤꯡꯊꯧꯀꯥꯁꯤ ꯋꯥꯏ ꯌꯥꯝ ꯊꯨꯅ ꯇꯩꯊꯣꯛꯎ ꯂꯥꯎ꯫ ꯏꯕꯦꯝꯃ, ꯅꯪ ꯉꯁꯤ ꯅꯤꯡꯊꯦꯝꯒꯤ ꯃꯅꯥꯛꯇ ꯆꯠꯀꯗꯕꯅꯤ꯫" "ꯑꯩꯗꯤ ꯁꯨꯡꯆꯠ ꯆꯠꯂꯣꯏ꯫ ꯁꯤꯔꯁꯨ ꯁꯤꯗ ꯁꯤꯅꯤ꯫" ꯃꯦꯔꯥꯗꯣ ꯁꯝꯕꯜꯂꯣꯝꯗ ꯆꯪꯈꯤ꯫ ꯁꯝꯕꯜ ꯆꯩ ꯑꯀꯪꯕ ꯑꯃ ꯄ꯭ꯔꯣꯛ ꯂꯥꯎꯅ ꯊꯦꯛꯈꯤ꯫ ꯁꯥꯕꯤꯔꯩꯅ, "ꯏꯕꯦꯝꯃ, ꯅꯄꯥꯁꯦ ꯃꯈ꯭ꯌꯥꯠ ꯆꯤꯛꯈ꯭ꯔꯦ꯫ ꯅꯪ ꯆꯦꯜꯍꯧꯔꯣ꯫" "ꯍꯣꯏ ꯏꯃꯥ, ꯑꯩ ꯏꯗꯣꯝꯆꯥ ꯍꯣꯏꯗ ꯆꯦꯜꯂꯒꯦ꯫" ꯊꯕꯥꯅ ꯑꯕꯦꯅꯥꯎꯗ, "ꯏꯆꯦ, ꯏꯅꯝꯃꯁꯦ ꯐꯥꯎꯑꯣ, ꯆꯦꯜꯍꯟꯈꯤꯅꯣ꯫" "ꯑꯗꯨꯅꯦ ꯑꯩꯅ ꯈꯜꯂꯤꯁꯦ꯫ ꯑꯁꯣꯝꯗ ꯆꯦꯟꯈꯤꯗꯧꯔꯦ, ꯌꯥꯜꯂꯒ ꯐꯥꯎꯅꯦ꯫" "ꯀꯔꯤꯅꯣ ꯏꯅꯝꯃ, ꯂꯝꯕꯤ ꯊꯠꯂꯤꯗꯨꯕꯣ?" "ꯍꯦ ꯊꯕꯥ, ꯀꯩꯅꯣ ꯅꯪ ꯇꯧꯔꯤꯗꯣ? ꯍꯦ, ꯐꯅꯦꯛꯁꯦ ꯊꯥꯗꯣꯛꯑꯣ ꯍꯥꯏꯕꯅꯦ ꯊꯕꯥ꯫" "ꯏꯆꯦ, ꯏꯅꯝꯃꯒꯤ ꯐꯅꯦꯛꯁꯦ ꯌꯥꯜꯂꯣ꯫ ꯃꯥ ꯐꯅꯦꯛꯁꯦ ꯁꯦꯟꯅꯔꯤꯉꯩꯗ ꯆꯦꯟꯕ ꯉꯝꯃꯔꯣꯏꯗꯕꯅꯤ꯫" ꯁꯣꯝꯗ ꯃꯃꯥꯅ ꯃꯦꯔꯥꯗ ꯊꯠꯂꯤ꯫ ꯁꯥꯃꯨꯅ ꯏꯅꯥꯎꯕꯗ, "ꯃꯣꯏ ꯑꯍꯨꯝꯁꯦ ꯈꯥꯝꯕ ꯆꯪꯒꯦꯕꯨ ꯊꯕꯥ ꯌꯥꯎꯕꯁꯤꯗ ꯌꯥꯔꯣꯏꯗꯧꯔꯤꯅꯤ ꯏꯅꯥꯎꯕ꯫ ꯇꯥꯆꯧ, ꯑꯩꯁꯨ ꯈꯥꯝꯕ ꯆꯪꯒꯦꯕꯨ ꯐꯅꯦꯛꯁꯤ ꯌꯥꯅꯔꯒ ꯂꯩꯈ꯭ꯔꯦꯅ ꯇꯧꯔꯤꯁꯦ꯫ ꯇꯥꯆꯧ, ꯕꯥꯖꯤꯁꯦ ꯏꯃꯥꯗ ꯑꯣꯏꯅ ꯁꯥꯟꯗꯈ꯭ꯔꯦꯅꯦ꯫ ꯑꯩꯗꯤ ꯕꯥꯖꯤꯒꯤ ꯃꯅꯥꯛꯇ ꯆꯪꯕ ꯁꯨꯡꯉꯝ ꯉꯝꯂꯣꯏꯀꯣ ꯏꯅꯥꯎꯕ꯫ ꯄꯨꯟꯁꯤꯒꯤ ꯆꯪꯕ ꯉꯝꯂꯣꯏ ꯍꯥꯏꯔꯤꯕꯁꯤꯅꯤ꯫" "ꯑꯩꯁꯨ ꯆꯪꯕ ꯁꯨꯡꯉꯝ ꯉꯝꯂꯣꯏ ꯇꯥꯆꯧ꯫ ꯕꯥꯖꯤꯒꯤ ꯃꯅꯥꯛꯇ ꯆꯪꯗꯧ ꯁꯔꯨꯛꯄꯨꯗꯤꯅꯦ, ꯀꯥꯏꯗꯅꯣꯝ ꯆꯠꯂ ꯁꯤꯔꯨꯔꯒꯦ꯫" ꯁꯣꯝꯗ ꯃꯦꯔꯥꯅ ꯁꯥꯕꯤꯔꯩꯗ, "ꯃꯁꯤ, ꯃꯁꯤ, ꯈꯨꯗꯩꯁꯤ ꯌꯥꯜꯂꯤꯅꯦ ꯍꯧꯖꯤꯛ ꯐꯥꯎꯕ꯫ ꯃꯁꯤ, ꯃꯁꯤ, ꯅꯪ ꯈꯪꯕ꯭ꯔꯥ ꯅꯪ? ꯍꯥ? ꯈꯪꯕ꯭ꯔꯥ? ꯈꯪꯕ꯭ꯔꯥ?" "ꯍꯣꯏ ꯏꯃꯥ, ꯑꯩ ꯁꯤꯔꯦ, ꯑꯩ ꯍꯥꯠꯂꯦ, ꯑꯩ ꯁꯤꯔꯦ꯫" "ꯀꯔꯤ? ꯅꯪ ꯁꯤꯅꯤꯡꯗ꯭ꯔꯗꯤ ꯑꯩꯒꯤ ꯈꯨꯗꯩꯁꯦ ꯀꯔꯤꯒꯤ ꯌꯥꯜꯂꯤ ꯍꯥ?" "ꯍꯣ, ꯑꯩ ꯁꯤꯕ ꯀꯤꯌꯦ꯫ ꯍꯣ, ꯃꯧ ꯑꯅꯤ, ꯏꯕꯦꯝꯃ, ꯑꯩꯕꯨ ꯑꯃꯨꯛꯇ ꯀꯜꯂꯨ ꯂꯥꯎ ꯍꯥꯏ ꯋꯥꯅꯤ꯫ ꯑꯩ ꯁꯤꯕ ꯀꯤ ꯍꯥꯏ ꯋꯥꯅꯤ꯫" "ꯍꯩ, ꯈꯨꯗꯩꯁꯦ ꯊꯥꯗꯣꯛꯎꯅꯦ ꯅꯪ꯫ ꯍꯩ, ꯈꯪꯕ꯭ꯔꯥ ꯅꯪ? ꯍꯥ? ꯊꯥꯗꯣꯛꯎꯅꯦ!" ꯑꯔꯨꯕꯤꯅ ꯂꯥꯎꯔꯛꯏ꯫ "ꯏꯃꯥ, ꯑꯩꯁꯨ ꯆꯦꯜꯂꯤꯕꯅꯦ ꯕꯥꯖꯤꯒꯤ ꯃꯅꯥꯛꯇꯒꯤ꯫ ꯍꯩ, ꯌꯦꯛꯅꯕ ꯃꯧ ꯑꯅꯤ, ꯑꯩ ꯑꯩꯒꯤ ꯐꯅꯦꯛꯁꯦ ꯊꯥꯗꯣꯛꯎꯅꯦ꯫" ꯑꯕꯦꯅꯥꯎꯅ, "ꯊꯕꯥ, ꯃꯁꯤ ꯊꯥꯗꯣꯛꯄ ꯌꯥꯔꯣꯏꯀꯣ꯫ ꯕꯥꯖꯤꯗ ꯐꯨꯍꯟꯗꯧꯕꯅꯤ꯫ ꯏꯆꯦ, ꯕꯥꯖꯤꯅ ꯏꯃꯥꯁꯦ ꯁꯣꯔꯣ ꯁꯣꯔꯣ ꯆꯤꯡꯉꯒ ꯏꯅꯝꯃꯁꯦ ꯐꯨꯕ ꯂꯥꯛꯑꯦ꯫ ꯏꯅꯝꯃꯁꯦ ꯉꯛꯊꯤ ꯆꯞꯄꯒ ꯐꯥꯁꯤꯀꯣ꯫" "ꯑꯩꯗꯤ ꯉꯛꯊꯤ ꯆꯞꯄꯦ꯫ ꯅꯪ ꯐꯅꯦꯛꯁꯦ ꯆꯤꯡꯉꯨ꯫" ꯁꯥꯃꯨꯅ ꯏꯅꯥꯎꯕꯗ, "ꯏꯅꯥꯎꯕ, ꯑꯩꯗꯤ ꯆꯨꯔꯤꯗ ꯐꯝꯃꯦꯍꯦ꯫ ꯇꯥꯆꯧ, ꯈꯤꯇ ꯆꯪꯁꯤꯟꯕꯤꯌꯨ꯫ ꯉꯁꯤꯗꯤ ꯕꯥꯖꯤꯒꯤ ꯄꯥꯕꯣꯛ ꯑꯣꯏꯕꯤꯔꯁꯦ ꯑꯩꯈꯣꯏ ꯑꯅꯤ꯫ ꯕꯥꯖꯤꯒꯤ ꯃꯤꯆꯪ ꯆꯪꯂꯁꯦꯕ꯫" "ꯑꯩꯗꯤ ꯐꯅꯕꯨ ꯌꯦꯡꯕ ꯅꯨꯡꯉꯥꯏꯔꯤꯌꯦ, ꯏꯅꯥꯎꯕ꯫" ꯃꯦꯔꯥꯅ, "ꯉꯁꯤꯗꯤ ꯅꯣꯏ ꯃꯔꯤꯃꯛ ꯂꯣꯏꯅ ꯐꯨꯔꯒꯦ ꯈꯪꯒꯅꯤ꯫ ꯃꯃꯥ, ꯅꯪ ꯑꯩ ꯈꯨꯗꯩꯗꯨ ꯆꯤꯡꯒꯅꯨꯅꯦ꯫" ꯃꯦꯔꯥꯅ ꯅꯨꯄꯤ ꯃꯔꯤꯗꯣ ꯁꯨꯃꯥꯡ ꯃꯌꯥꯏꯗꯨꯗ ꯁꯟꯅ ꯍꯪꯒꯥꯝ ꯆꯥꯔꯝꯕꯒꯤ ꯀꯣꯏꯇꯥꯟ ꯇꯥꯟꯅꯔꯒ ꯐꯨꯕꯒꯨꯝꯅ ꯐꯨꯏ꯫ ꯅꯨꯄꯤ ꯃꯔꯤꯗꯣ ꯑꯣꯛ ꯈꯣꯡꯒꯩ ꯀꯞꯄꯒ ꯀꯣꯏꯆꯦꯟ ꯆꯦꯟꯅꯩ꯫ ꯑꯃꯒꯤ ꯃꯔꯨꯝꯗ ꯑꯃꯅ ꯂꯣꯠꯅꯩ꯫ ꯁꯥꯃꯨꯒ ꯏꯅꯥꯎꯕꯒꯗꯣ ꯃꯌꯥ ꯀꯥꯔꯒ ꯌꯦꯡꯂꯤ꯫ ꯅꯨꯃꯤꯠ ꯈꯔꯅꯤ ꯍꯧꯈ꯭ꯔꯦ꯫ ꯅꯤꯡꯊꯦꯝꯗꯣ ꯑꯔꯨꯕꯤꯒꯤ ꯃꯅꯥꯛꯇ ꯂꯥꯛꯂꯝꯃꯤ꯫ ꯅꯤꯡꯊꯦꯝꯗꯨ ꯁꯥꯃꯨꯒꯤ ꯃꯅꯥꯛꯇ ꯇꯨꯃꯤꯟꯅ ꯃꯀꯣꯛꯇꯨ ꯍꯣꯠꯂꯒ ꯐꯝꯂꯤ꯫ ꯁꯥꯃꯨꯅ, "ꯅꯤꯡꯊꯦꯝ, ꯅꯀꯣꯛꯇꯣ ꯈꯣꯠꯂꯛꯀꯅꯨ꯫ ꯂꯨꯄꯧ ꯌꯥꯝ ꯄꯥꯏꯊꯣꯔꯛꯏ꯫ ꯏꯔꯨꯖꯗꯕꯗꯤ ꯅꯨꯃꯤꯠ ꯀꯌꯥꯅꯤ ꯁꯨꯔꯒꯦ ꯅꯪꯕꯣ?" "ꯏꯕꯥꯏ, ꯊꯥ 4ꯃꯨꯛꯇꯤ ꯁꯨꯔꯝꯃꯅꯤ꯫ ꯑꯗꯨꯒ ꯀꯣꯛ ꯇꯨꯝꯗꯕꯗꯤ ꯑꯩꯈꯣꯏ ꯑꯔꯨꯕꯤ ꯆꯠꯈꯤꯕ ꯅꯨꯃꯤꯠꯇꯒꯤ ꯇꯨꯝꯗ꯭ꯔꯤ꯫" "ꯑꯩꯈꯣꯏ ꯑꯔꯨꯕꯤꯒ ꯍꯥꯏꯔꯛꯑꯅꯨ, ꯇꯥꯕꯗ ꯍꯩꯅꯗꯦ ꯅꯤꯡꯊꯦꯝ꯫" "ꯑꯗꯨꯗꯤ ꯀꯃꯥꯏ ꯍꯥꯏꯌꯨ ꯍꯥꯏꯅꯣ ꯏꯕꯥꯏ?" "ꯁꯤꯒꯤ ꯋꯥꯁꯤ ꯇꯣꯛꯎ꯫ ꯅꯁꯝ ꯅꯀꯣꯏꯗꯣ ꯀꯛꯊꯠꯅꯕ ꯇꯧꯁꯤ꯫ ꯅꯁꯝꯗꯣ ꯁꯝꯆꯦꯠꯀ ꯑꯃꯠꯇ ꯍꯥꯠꯇ꯭ꯔꯕꯣ?" "ꯏꯕꯥꯏ, ꯑꯁꯨꯛ ꯌꯥꯝꯅ ꯕꯤꯕꯨꯂꯥ ꯆꯨꯔꯀꯥꯟ ꯁꯝꯒ ꯍꯧꯔꯤꯕ꯭ꯔꯥ ꯀꯥꯎꯔꯦꯗ꯫" "ꯅꯤꯡꯊꯦꯝ, ꯑꯩ ꯋꯥ ꯍꯥꯏꯒꯦ꯫ ꯅꯨꯄꯤꯒꯤ ꯊꯕꯛ ꯉꯥꯛꯇꯁꯨ ꯉꯥꯏꯕ ꯐꯠꯇꯦꯀꯣ꯫ ꯅꯪꯅ ꯈꯔ ꯃꯣꯠꯆꯪꯅꯕꯒ, ꯑꯔꯨꯕꯤꯅ ꯈꯔ ꯇꯟꯕꯒ꯫ ꯅꯪꯁꯨ ꯑꯩꯅ ꯈꯔ ꯃꯣꯠꯀꯜꯂꯤ ꯈꯪꯉꯤ꯫ ꯂꯨꯍꯣꯡꯕꯩ ꯆꯥꯛꯀꯧꯕ ꯂꯥꯛꯄꯕꯨ ꯈꯨꯖꯤꯜꯗꯣ ꯈꯤꯇꯐꯥꯎ ꯀꯛꯂꯒ ꯂꯥꯛꯇꯦ꯫ ꯅꯈꯨꯠꯁꯨ ꯉꯥꯏ꯫ ꯅꯪꯕꯨ ꯅꯨꯄꯤꯔꯣ ꯈꯨꯖꯤꯜꯒ ꯈꯥꯛꯇꯅ ꯇꯧꯔꯤꯗꯨꯕꯣ?" "ꯏꯕꯥꯏ, ꯑꯗꯨꯗꯤ ꯂꯨꯍꯣꯡꯕꯒꯤ ꯌꯨꯝ ꯁꯦꯝꯖꯤꯟꯕꯗ ꯀꯛꯄ ꯅꯪꯗꯕꯅꯤ꯫" "ꯈꯨꯖꯤꯟ ꯀꯛꯄꯕꯨ ꯄꯨꯡ ꯀꯌꯥ ꯆꯪꯒꯦ? ꯇꯉꯥꯏ ꯐꯗꯕꯗꯤ ꯇꯧꯒꯗꯕꯅꯤ꯫ ꯅꯨꯄꯥꯅ ꯃꯣꯠꯄꯁꯦ ꯅꯨꯄꯤꯅ ꯌꯥꯝ ꯍꯪꯒꯣꯏꯕꯅꯤ꯫ ꯃꯁꯤꯗ ꯅꯨꯄꯤꯗ ꯉꯥꯛ ꯁꯥꯎꯕꯁꯨ ꯌꯥꯗꯦ, ꯑꯗꯨꯒ ꯅꯨꯄꯤꯒꯤ ꯊꯕꯛ ꯉꯥꯛꯇ ꯉꯥꯏꯕꯁꯨ ꯌꯥꯗꯦ꯫" "ꯏꯕꯥꯏ, ꯑꯩꯁꯨ ꯅꯨꯄꯤꯅ ꯃꯣꯠꯄꯁꯦ ꯈꯔ ꯍꯪꯒꯣꯏ, ꯍꯩꯅꯗꯦ꯫ ꯑꯔꯨꯕꯤꯅ ꯐꯅꯦꯛꯀ ꯃꯆꯤꯗ ꯌꯦꯞꯄꯒ ꯐꯗ꯭ꯔꯠ ꯐꯗ꯭ꯔꯠ ꯆꯠꯄꯗꯣ ꯑꯩ ꯈꯔ ꯍꯩꯅꯗꯦ꯫ ꯈꯔ ꯅꯠꯇꯦ, ꯌꯥꯝ ꯍꯩꯅꯗꯦ꯫ ꯑꯗꯨꯅꯤꯅꯦ ꯑꯩꯅ ꯍꯥꯏꯔꯤꯁꯦ꯫ ꯑꯔꯨꯕꯤꯗꯣ ꯉꯍꯥꯟ ꯕꯥꯖꯤꯅ ꯐꯨꯕꯗꯒꯤ ꯍꯧꯖꯤꯛ ꯐꯥꯎꯕ ꯂꯦꯡꯕ ꯌꯥꯗ꯭ꯔꯤꯕꯅꯤ꯫" "ꯀꯔꯤ? ꯕꯥꯖꯤꯅ ꯑꯩꯒꯤ ꯅꯨꯄꯤ ꯑꯔꯨꯕꯤ ꯐꯨꯏ ꯍꯥꯏꯕ?" "ꯍꯩ, ꯐꯤꯡꯒꯠꯇꯅꯒ ꯇꯧꯔꯛꯈꯤꯅꯨ꯫ ꯅꯇꯨꯈꯛ ꯅꯠꯇꯦ ꯕꯥꯖꯤꯅ ꯐꯨꯔꯤꯁꯦ꯫ ꯏꯇꯨꯁꯨ ꯐꯨꯕ ꯌꯥꯎꯔꯤꯕꯅꯤ꯫ ꯅꯃꯥꯁꯨ, ꯊꯕꯥꯁꯨ ꯂꯣꯏ ꯌꯥꯎꯔꯤꯕꯅꯤ ꯕꯥꯖꯤꯅ ꯐꯨꯕꯗꯣ꯫ ꯃꯣꯏ ꯃꯔꯤꯃꯛ ꯐꯃꯨꯡꯗ ꯂꯣꯏ ꯀꯨꯜꯂꯤꯕꯅꯤ꯫ ꯆꯥꯛ ꯏꯁꯤꯡ ꯊꯣꯡꯕ, ꯌꯨꯝꯒꯤ ꯊꯕꯛ ꯏꯪꯈꯥꯡ ꯂꯣꯏꯅ ꯏꯅꯥꯎꯕꯒ ꯏꯕꯥꯅꯤꯅ ꯍꯣꯠꯅꯔꯤꯕꯅꯤ꯫" "ꯑꯗꯨꯗꯤ ꯏꯕꯥꯏ, ꯑꯩꯁꯨ ꯁꯤꯗ ꯃꯇꯝ ꯈꯔ ꯑꯔꯨꯕꯤꯒꯤ ꯃꯇꯦꯡ ꯄꯥꯡꯒꯦ꯫" "ꯅꯤꯡꯊꯦꯝ, ꯍꯩꯅꯈꯤꯗ꯭ꯔꯦꯗ ꯋꯥꯇꯥꯁꯦ꯫ ꯅꯪ ꯅꯌꯨꯝꯗ ꯍꯟꯒꯦ ꯍꯟꯈ꯭ꯔꯣ ꯏꯕꯣ꯫" "ꯀꯩꯒꯤꯅꯣ ꯏꯕꯥꯏ? ꯑꯩ ꯆꯠꯄ ꯇꯜꯂꯦ꯫" "ꯅꯪꯒꯤ ꯑꯔꯨꯕꯤ ꯑꯔꯨꯕꯤ ꯑꯗꯣ ꯑꯩ ꯌꯥꯝ ꯍꯪꯒꯣꯏꯔꯦ꯫ ꯑꯔꯨꯕꯤ ꯅꯠꯇꯕ ꯃꯤ ꯑꯃꯠꯇ ꯂꯩꯇ꯭ꯔꯕꯣ ꯁꯤꯗ? ꯑꯩꯅ ꯅꯇꯨꯒꯤ ꯌꯥꯎꯅ ꯊꯧꯒꯜ ꯇꯧ ꯂꯩꯔꯦ, ꯑꯗꯨꯒ ꯅꯪꯅ ꯑꯔꯨꯕꯤꯒꯤ꯫" "ꯏꯕꯥꯏ, ꯑꯩꯒꯤ ꯃꯥꯏꯁꯦ ꯐꯣꯡ ꯐꯣꯡ ꯁꯥꯏꯁꯦ ꯀꯩꯒꯤꯅꯣ?" "ꯅꯃꯥꯏ ꯐꯣꯡ ꯐꯣꯡ ꯁꯥꯔꯤꯗꯣ ꯏꯀꯥꯏꯕ ꯆꯣꯞꯄꯦ ꯅꯪꯉꯦ ꯍꯥꯏꯔꯤꯅꯦ꯫ ꯍꯛꯆꯥꯡꯁꯨ ꯁꯥꯒꯠꯅꯤꯡꯂꯗꯤ ꯋꯥ ꯃꯈꯥ ꯇꯥꯔꯛꯈꯣ ꯍꯥꯏꯔꯁꯨ ꯇꯥꯔꯛꯈꯤꯒꯦ꯫" "ꯌꯥꯔꯅꯤ ꯏꯕꯥꯏ, ꯑꯩ ꯋꯥ ꯃꯈꯥ ꯇꯥꯖꯔꯔꯣꯏ꯫ ꯁꯝꯁꯦ ꯏꯕꯥꯏꯅ ꯀꯛꯄꯤꯔꯣ꯫" "ꯀꯣꯏꯗꯤ ꯏꯅꯥꯎꯕꯅ ꯀꯛꯍꯟꯒꯦ ꯍꯥꯏꯔꯣ? ꯍꯥ? ꯑꯩꯈꯣꯏ ꯏꯕꯥꯏꯁꯤꯗꯤꯕ꯫" ꯃꯦꯔꯥꯒ ꯃꯦꯔꯥꯒꯤ ꯅꯨꯄꯤ ꯁꯥꯕꯤꯔꯩꯒ ꯆꯪꯂꯛꯏ꯫ ꯃꯦꯔꯥꯅ, "ꯑꯉꯥꯎꯕ, ꯅꯪꯗꯤ ꯀꯌꯥꯝ ꯀꯨꯏꯔꯦ ꯂꯥꯛꯄ?" "ꯕꯥꯖꯤ, ꯀꯨꯏꯗ꯭ꯔꯤ ꯂꯥꯛꯄ꯫ ꯏꯃꯥꯁꯦ ꯆꯦꯞꯄꯒ ꯂꯦꯞꯄꯤꯁꯦ ꯀꯩꯒꯤꯅꯣ ꯕꯥꯖꯤ?" "ꯅꯤꯡꯊꯦꯝ, ꯑꯗꯨꯒꯤ ꯋꯥꯗꯣ ꯍꯧꯗꯣꯛꯀꯨꯝꯁꯤꯗ꯫ ꯅꯪ ꯑꯔꯨꯕꯤꯁꯦ ꯌꯥꯝ ꯊꯨꯅ ꯑꯃꯨꯛꯇ ꯄꯨꯈ꯭ꯔꯣ꯫" "ꯏꯃꯥ, ꯑꯔꯨꯕꯤꯅ ꯏꯃꯥꯗ ꯃꯣꯠꯂꯦ ꯍꯥꯏꯔꯛꯄꯩꯔꯣ?" "ꯍꯩ, ꯑꯗꯨꯏ ꯅꯠꯇꯦ꯫ ꯁꯤꯒꯤ ꯋꯥꯁꯤ ꯇꯣꯛꯑꯁꯤ ꯍꯥꯏꯕꯅꯤ꯫" ꯁꯥꯃꯨꯗꯤ ꯇꯨꯃꯤꯟꯅ ꯅꯣꯛꯂꯤ꯫ ꯃꯦꯔꯥꯅ, "ꯅꯤꯡꯊꯦꯝ, ꯅꯄꯥ ꯋꯥ ꯍꯥꯏꯒꯦ꯫ ꯃꯇꯝ ꯄꯨꯝꯅꯃꯛꯇ ꯅꯤꯄꯥ ꯑꯩꯈꯣꯏꯁꯦ ꯅꯨꯄꯤꯒꯤ ꯊꯕꯛ ꯉꯥꯏꯕꯁꯤ ꯌꯥꯝ ꯇꯧꯏ꯫ ꯆꯥꯛ ꯏꯁꯤꯡ ꯊꯣꯡꯕꯗꯒꯤ ꯍꯧꯔꯒ ꯌꯨꯝꯒꯤ ꯀꯨꯞꯅꯣꯝ ꯆꯥꯎꯅꯣꯝꯁꯤꯡꯁꯦ꯫ ꯑꯗꯨꯅ ꯑꯩꯈꯣꯏꯅꯁꯨ ꯃꯇꯦꯡ ꯄꯥꯡꯕ ꯉꯝꯅꯕ ꯍꯣꯠꯅꯁꯤ꯫ ꯏꯔꯨꯖꯕꯒꯤ ꯏꯁꯤꯡ ꯐꯥꯎꯕ ꯅꯨꯄꯤꯗ ꯊꯥꯡꯗꯣꯛ ꯊꯥꯡꯖꯤꯟ ꯇꯧꯍꯟꯕꯒꯤ ꯃꯑꯣꯡꯁꯤꯗꯤ ꯌꯥꯝꯅ ꯇꯟꯕ ꯃꯤꯅ ꯇꯧꯕꯅꯤ꯫ ꯌꯥꯝꯅ ꯇꯟꯕ ꯃꯤꯁꯦ ꯌꯥꯝꯅ ꯃꯣꯠꯄꯅꯤ꯫ ꯅꯨꯄꯤꯁꯨ ꯉꯥꯏ, ꯅꯨꯄꯥꯁꯨ ꯉꯥꯏ꯫" "ꯑꯗꯨꯅꯤ ꯅꯤꯡꯊꯦꯝ, ꯅꯄꯥꯁꯦ ꯁꯥꯊꯤꯖꯕꯒꯤ ꯋꯥꯈꯛꯅꯤ꯫ ꯃꯁꯥ ꯅꯥꯟꯖꯕꯈꯛ ꯅꯠꯇꯅ ꯏꯃꯨꯡꯒꯤ ꯀꯨꯞꯅꯣꯝ ꯆꯥꯎꯅꯣꯝ ꯃꯇꯦꯡ ꯌꯥꯝꯅ ꯄꯥꯡꯉꯤ ꯑꯩꯒꯤ꯫ ꯋꯥꯏ ꯇꯩꯒꯅꯤ, ꯆꯥꯛ ꯊꯣꯡꯒꯅꯤ, ꯆꯦꯡ ꯐꯥꯎ ꯈꯞꯀꯅꯤ, ꯆꯦꯡ ꯇꯛꯂꯨꯅꯤ, ꯅꯨꯄꯤ ꯑꯃꯒꯤ ꯊꯕꯛ ꯂꯣꯏꯅ ꯇꯧꯒꯅꯤ ꯅꯄꯥꯅ꯫ ꯑꯗꯨꯅ ꯑꯔꯨꯕꯤꯅ ꯑꯉꯥꯡ ꯑꯣꯏꯕꯒ ꯅꯪꯁꯨ ꯃꯥꯒ ꯉꯥꯡꯅꯕꯕꯨꯗꯤ ꯋꯥꯔꯝꯒꯅꯤ ꯍꯥꯏꯕꯕꯨ ꯅꯪꯅ ꯑꯍꯜꯅꯤ, ꯊꯦꯝꯃꯒ ꯂꯣꯏꯅꯕ ꯇꯥꯕꯅꯤ꯫" "ꯏꯃꯥ, ꯑꯔꯨꯕꯤꯁꯦ꯫" "ꯏꯕꯥꯏ, ꯁꯥꯎꯅꯨꯀꯣ꯫ ꯑꯩ ꯑꯔꯨꯕꯤꯒꯤ ꯃꯤꯡ ꯈꯤꯇ ꯄꯟꯖꯒꯦꯀꯣ꯫" "ꯍꯣꯏꯅꯦ, ꯍꯣꯏꯅꯦ, ꯄꯜꯂꯣꯅꯦ, ꯌꯥꯔꯦꯅꯦ꯫" "ꯍꯣꯏ ꯏꯕꯥꯏ꯫ ꯏꯃꯥ, ꯑꯔꯨꯕꯤꯗꯣ ꯍꯪꯒꯣꯏ ꯍꯩꯅꯗꯦ ꯍꯥꯏꯕꯒꯤ ꯃꯥꯒꯤ ꯃꯍꯨꯠ ꯏꯃꯥꯅ ꯕꯥꯖꯤꯒꯤ ꯑꯌꯥꯝꯕ ꯑꯍꯦꯟꯕ ꯊꯕꯛ ꯂꯣꯏꯅ ꯇꯧꯏ꯫ ꯑꯗꯣ ꯑꯩꯅ ꯌꯨꯝꯗ ꯂꯩꯇꯕ ꯀꯥꯟꯗꯤ, ꯃꯥꯁꯨ ꯑꯩꯅ ꯆꯠꯊꯣꯛꯂꯝꯗꯥꯏ ꯑꯃꯗꯤ ꯍꯜꯂꯛꯄ ꯀꯥꯟꯗꯗꯤ ꯃꯥꯁꯨ ꯑꯩꯒꯤ ꯑꯋꯥꯕ ꯈꯤꯇꯁꯨ ꯈꯪꯕꯤꯕ ꯌꯥꯏꯗꯅ꯫" "ꯌꯥꯔꯦ ꯏꯃꯥ, ꯑꯩ ꯋꯥ ꯉꯥꯡꯂꯔꯣꯏ꯫ ꯅꯨꯡꯉꯥꯏꯅ ꯅꯥꯟꯅ ꯂꯩꯅꯤꯡꯗꯕ ꯃꯤ ꯀꯅꯥꯝꯇ ꯂꯩꯇꯕꯅꯤ ꯏꯃꯥ꯫ ꯑꯗꯣ ꯑꯩꯅ ꯇꯥꯜꯂꯤꯕ ꯁꯦꯜꯁꯤꯡꯁꯦ ꯕꯥꯖꯤꯒꯤ ꯂꯥꯌꯦꯡꯕꯗ ꯂꯣꯏꯅ ꯁꯤꯖꯤꯟꯅꯈꯤ꯫ ꯁꯦꯜ ꯇꯥꯟꯕꯗꯒꯤ ꯁꯦꯜ ꯆꯪꯕꯅ ꯍꯦꯜꯂꯛꯑꯦ꯫ ꯏꯃꯨꯡ ꯄꯨꯕꯒꯤ ꯃꯊꯛꯇ ꯅꯨꯄꯤ ꯊꯤꯖꯤꯜꯂꯨꯔꯕꯅꯤꯅ ꯇꯨꯡꯒꯤ ꯑꯃꯨꯛ ꯈꯜꯂꯛꯄꯗ ꯆꯥꯛ ꯌꯣꯠꯄ ꯐꯥꯎꯕ ꯉꯝꯂꯛꯇꯕ ꯃꯤꯀꯨꯞ ꯌꯥꯝ ꯌꯥꯎꯔꯛꯑꯦ꯫ ꯈꯪꯗꯦ, ꯑꯩꯅ ꯄꯥꯡꯈꯟ ꯈꯟꯕꯒꯤꯕꯨꯗꯤ ꯑꯣꯏꯔꯝꯒꯅꯤ꯫" ꯃꯦꯔꯥꯒ ꯁꯥꯕꯤꯔꯩꯒꯁꯨ ꯇꯨꯃꯤꯟꯅ ꯂꯩ꯫ ꯏꯅꯥꯎꯕꯁꯨ ꯆꯪꯂꯛꯏ꯫ ꯑꯗꯨꯕꯨ ꯅꯤꯡꯊꯦꯝꯅ ꯀꯞꯄꯒ ꯂꯩꯔꯝꯕꯗꯨꯗ ꯏꯃꯨꯡꯗ ꯆꯪꯈ꯭ꯔꯦ꯫ "ꯏꯕꯥꯏꯁꯤꯅ ꯃꯇꯨ ꯂꯧꯕ ꯂꯥꯛꯄꯕꯨ ꯑꯁꯨꯛ ꯇꯣꯟꯅ ꯍꯥꯏꯖꯔꯤꯁꯤꯕꯨ, ꯑꯩ ꯑꯣꯏꯗꯤ ꯐꯨꯔꯒ ꯄꯨꯈꯤꯗꯧꯅꯤ ꯏꯇꯨꯒ꯫" ꯁꯥꯃꯨꯅ, "ꯅꯤꯡꯊꯦꯝ, ꯑꯔꯨꯕꯤꯁꯦ ꯅꯪꯅ ꯍꯟꯈꯤꯕꯗ ꯆꯠꯃꯤꯟꯅꯈ꯭ꯔꯣ꯫ ꯑꯩ ꯑꯔꯨꯕꯤꯗ ꯂꯣꯏꯁꯤꯟꯅꯕ ꯍꯥꯏꯒꯦ꯫" ꯊꯥ ꯈꯔ ꯍꯧꯈ꯭ꯔꯦ꯫ ꯑꯔꯨꯕꯤꯗꯣ ꯅꯤꯡꯊꯦꯝꯒ ꯄꯨꯟꯅ ꯂꯩꯃꯤꯟꯅꯔꯦ꯫ ꯑꯗꯨꯕꯨ ꯂꯥꯏꯕꯛ ꯊꯤꯕꯗꯤ ꯅꯤꯡꯊꯦꯝꯒꯤ ꯃꯄꯥꯗꯤ ꯂꯩꯈꯤꯗ꯭ꯔꯦ꯫ ꯑꯗꯨꯒ ꯅꯤꯡꯊꯦꯝꯒꯤ ꯃꯄꯥ ꯂꯩꯇꯕꯒꯤ ꯅꯤꯡꯊꯦꯝ ꯃꯔꯨ ꯀꯣꯛꯂꯝꯃꯤ꯫ ꯃꯄꯥ ꯂꯩꯇꯕꯒꯤ ꯅꯨꯡꯉꯥꯏꯇꯕ ꯊꯧꯗꯣꯛ ꯑꯃ ꯂꯩꯈ꯭ꯔꯕꯁꯨ, ꯅꯤꯡꯊꯦꯝ ꯃꯄꯥ ꯂꯩꯇꯕꯒꯤ ꯅꯨꯃꯤꯠ ꯈꯨꯗꯤꯡꯒꯤ ꯏꯔꯨꯖꯗꯕ ꯌꯥꯗꯕꯒꯤ ꯆꯠꯅꯕꯤ ꯑꯃ ꯂꯩꯕꯅ, ꯃꯄꯥꯅ ꯁꯤꯕꯗ ꯄꯤꯔꯝꯕ ꯌꯥꯏꯐ ꯊꯧꯖꯥꯜ ꯑꯣꯏꯅ ꯅꯤꯡꯊꯦꯝ ꯏꯔꯨꯖꯕꯒꯤ ꯍꯩꯅꯕꯤ ꯂꯩꯈ꯭ꯔꯦ꯫ ꯏꯁꯤꯡ ꯑꯏꯪꯕꯅ ꯏꯔꯨꯖꯕ ꯍꯩꯅꯈ꯭ꯔꯦ꯫ ꯅꯣꯡꯃꯅꯤ, ꯃꯃꯥ ꯇꯃꯨꯕꯤꯅ ꯑꯌꯨꯛ ꯑꯉꯟꯕ ꯑꯃꯗ, "ꯏꯕꯨꯡꯉꯣ, ꯑꯔꯨꯕꯤꯅ ꯏꯁꯤꯡ ꯁꯣꯛꯂꯒ ꯊꯝꯂꯕꯅꯤ, ꯏꯔꯨꯅꯕ ꯍꯧꯒꯠꯂꯣ꯫" "ꯏꯃꯥ, ꯑꯩ ꯄꯨꯈ꯭ꯔꯤꯗ ꯑꯣꯏꯅ ꯏꯔꯨꯖꯔꯨꯔꯒꯦ꯫" "ꯄꯨꯈ꯭ꯔꯤꯗ ꯏꯔꯨꯖꯕ ꯌꯥꯔꯣꯏ꯫ ꯃꯣꯏꯒꯤ ꯋꯥꯡꯈꯦꯝꯒꯤ ꯃꯅꯤꯗꯣ ꯄꯨꯈ꯭ꯔꯤꯗ ꯏꯔꯨꯖꯕꯗ ꯃꯄꯥꯜ ꯌꯥꯝ ꯊꯣꯛꯆꯤꯜꯂꯤ ꯍꯥꯏ ꯏꯁꯤꯡꯗ꯫" "ꯏꯃꯥ, ꯑꯗꯣ ꯏꯁꯤꯡꯗꯤ ꯑꯩꯈꯣꯏꯁꯨ ꯁꯤꯖꯤꯟꯅꯔꯤꯕ ꯅꯠꯇ꯭ꯔꯣ?" "ꯍꯩ, ꯏꯁꯤꯡꯗꯣ ꯇꯨꯔꯦꯜꯗꯒꯤꯅꯤ꯫ ꯑꯔꯨꯕꯤꯁꯨ ꯇꯨꯔꯦꯜꯗꯅꯦ ꯆꯥꯏꯊꯍꯧꯕꯅꯤ꯫ ꯅꯣꯏꯅꯤ ꯄꯨꯟꯅ ꯆꯥꯏꯊꯒꯦ ꯆꯥꯏꯊꯃꯤꯟꯅꯔꯨꯔꯣ ꯆꯠꯂꯣ꯫" ꯏꯃꯨꯡꯗꯒꯤ ꯑꯔꯨꯕꯤꯅ, "ꯏꯃꯥ, ꯑꯩꯗꯤ ꯀꯥꯈꯠꯂꯛꯑꯦ꯫ ꯏꯃꯥ, ꯑꯩ ꯆꯥꯛ ꯊꯣꯡꯅꯕ ꯇꯧꯔꯒꯦ꯫ ꯏꯃꯥ, ꯏꯟꯁꯥꯡ ꯁꯦꯝꯕꯤꯔꯛꯑꯣ, ꯇꯥꯝꯆꯥ ꯊꯕꯛ ꯆꯠꯄ ꯅꯪꯅꯕꯒꯤ꯫" "ꯍꯣꯏ, ꯍꯣꯏ, ꯑꯩ ꯏꯟꯁꯥꯡꯗꯣ ꯁꯦꯝꯂꯛꯂꯒꯦ꯫" ꯅꯤꯡꯊꯦꯝꯗꯣ ꯃꯄꯥ ꯂꯩꯇ꯭ꯔꯕ ꯃꯇꯨꯡ ꯅꯤꯡꯊꯦꯝ ꯁꯦꯜ ꯀꯣꯝꯖꯔꯦ꯫ ꯋꯥꯈꯜ ꯋꯥꯕ ꯌꯥꯝꯅ ꯍꯟꯊꯔꯦ꯫ ꯁꯨꯕ ꯅꯣꯝꯕꯒꯤ ꯁꯦꯜ ꯇꯨꯡꯁꯤꯟꯕ ꯉꯝꯂꯦ꯫ ꯆꯍꯤ ꯑꯃ ꯂꯩꯔꯒ ꯃꯆꯥ ꯑꯃꯁꯨ ꯄꯣꯛꯆꯔꯦ꯫ ꯑꯃꯗꯤ ꯅꯤꯡꯊꯦꯝꯒ ꯑꯔꯨꯕꯤꯒ ꯌꯥꯝ ꯅꯨꯡꯁꯤꯅꯅ ꯂꯩꯃꯤꯟꯅꯈꯤꯔꯝꯃꯤ꯫ ꯅꯨꯡꯉꯥꯏ ꯌꯥꯏꯐꯅ ꯄꯥꯟꯃꯤꯟꯅꯈꯤꯔꯝꯃꯤ꯫